ꯃꯅꯤꯄꯨꯔꯤ ꯀꯂꯥ ꯁꯪꯁꯀ꯭ꯔꯤꯇꯤ ꯕꯤꯀꯥꯁ ꯀꯦꯟꯗ꯭ꯔ ꯑꯃꯁꯨꯡ ꯑꯩꯈꯣꯏꯒꯤ ꯌꯨꯅꯦꯁꯀꯣ ꯃꯅꯤꯄꯨꯔ ꯑꯅꯤꯅ ꯈꯨꯠꯁꯝꯅꯔꯒ ꯁꯤꯟꯂꯥꯡꯖꯔꯤꯕ ꯆꯍꯤ 7 ꯈꯨꯟꯇꯥꯛꯄ ꯅꯤꯡꯁꯤꯡ ꯊꯧꯔꯝ ꯑꯁꯤꯗ ꯂꯦꯡꯕꯤꯔꯛꯂꯤꯕ, ꯃꯥꯡꯗ ꯂꯦꯡꯁꯤꯟꯕꯤꯔꯤꯕ ꯑꯍꯜ ꯂꯃꯟ, ꯂꯥꯏ ꯒꯨꯔꯨ, ꯏꯀꯥꯏ ꯈꯨꯝꯅꯖꯔꯤꯕ ꯂꯝꯗꯝꯁꯤꯒꯤ ꯏꯆꯤꯜ ꯏꯅꯥꯎ, ꯏꯄꯥ ꯏꯄꯜ, ꯏꯃꯥ ꯏꯟꯗꯣꯜ ꯈ꯭ꯋꯥꯏ ꯄꯨꯝꯅꯃꯛꯄꯨ ꯑꯩꯅ ꯑꯍꯥꯟꯕꯃꯛꯇꯗ ꯀꯣꯛ ꯅꯣꯟꯅ ꯈꯨꯔꯨꯝꯖꯕ ꯂꯣꯏꯅꯅ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯒꯤ ꯃꯌꯥꯏ ꯇꯥꯡꯕꯟꯗ ꯂꯦꯡꯁꯤꯟꯕꯤꯔꯤꯕ ꯏꯀꯥꯏ ꯈꯨꯝꯅꯖꯔꯤꯕ ꯆꯤꯐ ꯒꯦꯁ, ꯄ꯭ꯔꯁꯤꯗꯦꯟꯠ ꯑꯃꯗꯤ ꯒꯦꯁ ꯑꯣꯐ ꯑꯣꯅꯔꯕꯨ ꯁꯤꯜꯂꯤ ꯂꯥꯡꯂꯤꯕꯒꯤ ꯃꯥꯏꯀꯩꯗꯒꯤ ꯂꯦꯡꯌꯥꯟ ꯐꯤ ꯑꯃꯃꯝ ꯈꯨꯗꯣꯜ ꯇꯝꯖꯔꯤ꯫ ꯉꯁꯤ ꯃꯤꯐꯝꯁꯤꯒꯤ ꯁꯚꯥ ꯄꯨꯔꯦꯟꯒꯤ ꯌꯥꯊꯪ ꯂꯧꯖꯔꯒ, ꯉꯁꯤ ꯃꯤꯐꯝꯁꯤꯒꯤ ꯃꯤꯌꯥꯝꯕꯨ ꯑꯣꯛꯆꯕ ꯋꯥꯔꯣꯜ ꯈꯔꯇꯪ ꯅꯅꯥꯏꯍꯥꯛꯅ ꯅꯤꯡꯁꯤꯡꯖꯔꯤ꯫ ꯉꯁꯤ ꯃꯂꯤꯌꯥ ꯐꯝꯕꯥꯜꯆꯥ ꯀꯨꯝꯁꯤꯡ 3418, ꯈ꯭ꯔꯤꯁꯇꯥꯕꯗ ꯀꯨꯝꯁꯤꯡ 2020, ꯖꯅꯋꯥꯔꯤ ꯇꯥꯡ 9, ꯁꯒꯣꯜꯁꯦꯟ ꯅꯨꯃꯤꯠꯀꯤ ꯌꯥꯏꯐꯔꯕ ꯄꯨꯡꯐꯝ ꯑꯁꯤ ꯃꯅꯤꯄꯨꯔꯤ ꯑꯩꯈꯣꯏꯒꯤ ꯏꯅꯤꯡꯊꯧ ꯒꯝꯚꯤꯔ ꯁꯤꯡꯍꯅ ꯅꯣꯡꯒꯥꯈꯤꯕ ꯅꯨꯃꯤꯠꯅꯤ꯫ ꯃꯥꯛꯂꯪꯕꯒꯤ ꯄꯨꯋꯥꯔꯤꯗ ꯌꯨꯝꯂꯣꯟ ꯂꯣꯟꯕꯥ ꯂꯩꯄꯥꯛꯁꯤꯒꯤ ꯃꯤꯄꯥꯜ ꯇꯥꯡꯕꯗ ꯃꯈꯥ ꯄꯨꯟꯂꯣꯟ ꯏꯁꯥꯒꯤ ꯇꯣꯞ ꯇꯣꯞꯄ ꯁꯛꯇꯝ ꯑꯃꯗ ꯌꯥꯝꯅ ꯃꯑꯣꯡ ꯆꯨꯝꯅ ꯂꯦꯞꯆꯗꯨꯅ ꯃꯅꯤꯡ ꯃꯈꯥ ꯇꯝꯅ ꯃꯁꯛ ꯃꯉꯥꯜ ꯅꯥꯏꯅ ꯂꯩꯖꯔꯝꯕ ꯃꯅꯤꯄꯨꯔꯤ ꯑꯩꯈꯣꯏꯅꯤ꯫ ꯑꯗꯨꯃꯛꯇꯅ ꯌꯨꯝꯂꯣꯟꯕ ꯂꯩꯄꯥꯛ ꯀꯌꯥꯒ ꯃꯔꯨꯞ ꯃꯄꯥꯡ ꯑꯣꯏꯕꯒꯤ ꯅꯨꯡꯁꯤꯅꯕ ꯃꯇꯦꯡ ꯄꯥꯡꯅꯕꯒꯤ ꯊꯧꯗꯣꯛ ꯀꯌꯥꯗꯨꯅ ꯈꯨꯗꯣꯜꯄꯣꯠ ꯀꯌꯥ ꯄꯤꯅꯗꯨꯅ ꯉꯁꯤ ꯐꯥꯎꯕꯗ ꯂꯩꯔꯤ꯫ ꯃꯗꯨꯅ ꯃꯅꯤꯄꯨꯔꯤ ꯑꯩꯈꯣꯏꯅꯁꯨ ꯃꯃꯤꯡ ꯊꯣꯜꯂꯤ꯫ ꯈꯥꯒꯤ ꯅꯤꯡꯊꯧꯅ ꯄꯤꯔꯛꯄ ꯈꯨꯗꯣꯜ ꯈꯥꯒꯤ ꯂꯩꯍꯥꯎ, ꯄꯨꯡ ꯅꯤꯡꯊꯧꯅ ꯄꯤꯔꯛꯄ ꯈꯨꯗꯣꯜ ꯄꯨꯡ ꯍꯋꯥꯏ ꯑꯃꯗꯤ ꯄꯣꯡ ꯍꯩꯇꯣꯟ, ꯑꯋꯥ ꯂꯩꯄꯥꯛꯀꯤ ꯈꯨꯗꯣꯜ ꯑꯋꯥꯊꯕꯤ, ꯑꯋꯥ ꯐꯗꯤꯒꯣꯝ, ꯇꯈꯦꯜꯒꯤ ꯈꯨꯗꯣꯜ ꯇꯈꯦꯜ ꯂꯩ ꯑꯃꯗꯤ ꯇꯈꯦꯜ ꯊꯥꯡ, ꯇꯦꯈꯥꯎ ꯅꯤꯡꯊꯧꯒꯤ ꯈꯨꯗꯣꯜ ꯇꯦꯈꯥꯎ ꯌꯥꯏꯈꯨꯅꯆꯤꯡꯕ ꯄꯣꯠꯂꯝ ꯀꯌꯥ ꯉꯁꯤ ꯐꯥꯎꯕꯗ ꯃꯅꯤꯄꯨꯔꯤ ꯑꯩꯈꯣꯏꯅ ꯁꯤꯖꯤꯟꯅꯔꯤ꯫ ꯑꯁꯨꯝꯅ ꯂꯩꯖꯔꯕ ꯁꯥꯒꯩ ꯈꯨꯟꯅꯥꯏ ꯑꯁꯤꯅ ꯏꯇꯤꯍꯥꯁꯀꯤ ꯇꯥꯡꯀꯛ ꯑꯃꯗ ꯑꯔꯥꯟꯕ ꯈꯨꯗꯥꯡ ꯑꯃ ꯊꯥꯡꯂꯕꯅ ꯃꯔꯝ ꯑꯣꯏꯔꯒ ꯃꯥꯂꯤꯌꯥ ꯐꯝꯂꯥꯡꯆꯥꯛ ꯀꯨꯝꯁꯤꯡ 2010, ꯍꯥꯏꯕꯗꯤ ꯈ꯭ꯔꯤꯁꯇ ꯀꯨꯝꯁꯤꯡ 1819ꯗꯒꯤ ꯑꯍꯥꯟꯕ ꯑꯣꯏꯅ ꯑꯋꯥꯁꯤꯡꯒꯤ ꯃꯈꯨꯠꯇ ꯃꯥꯏꯊꯤꯗꯨꯅ ꯀꯨꯝꯁꯤꯡ 1826 ꯐꯥꯎꯕ ꯆꯍꯤ 7 ꯆꯨꯞꯅ ꯃꯤꯅꯥꯏ ꯑꯣꯏꯈꯤ꯫ ꯑꯗꯨꯕꯨ ꯏꯅꯤꯡꯊꯧ ꯒꯝꯚꯤꯔ ꯁꯤꯡꯅ ꯃꯅꯥꯎ ꯏꯕꯨꯡꯉꯣ ꯅꯔꯁꯤꯡꯍꯒ ꯂꯣꯏꯅꯅ ꯆꯨꯖꯥꯏꯅꯔꯕ ꯃꯅꯤꯄꯨꯔꯤ ꯃꯤꯌꯥꯝꯕꯨ ꯇꯥꯁꯤꯟ ꯈꯣꯝꯖꯤꯜꯂꯒ ꯀꯁꯥꯔꯒꯤ ꯆꯟꯗ꯭ꯔꯄꯨꯔ, ꯍꯧꯖꯤꯛꯀꯤ ꯑꯣꯜ ꯕꯁꯀꯥꯟꯗꯤꯗ ꯕ꯭ꯔꯤꯇꯤꯁꯀ ꯂꯣꯏꯅꯅ ꯃꯅꯤꯄꯨꯔ ꯂꯦꯚꯤ ꯀꯧꯕ ꯂꯥꯟꯃꯤ ꯇꯦꯡꯒꯣꯜ ꯁꯦꯝꯒꯠꯇꯨꯅ ꯑꯋꯥꯒꯤ ꯃꯊꯛꯇ ꯑꯀꯟꯕ ꯂꯥꯟ ꯊꯦꯡꯅꯈꯤ ꯑꯃꯗꯤ ꯃꯅꯤꯄꯨꯔꯤ ꯑꯩꯈꯣꯏꯒꯤ ꯅꯤꯡꯇꯝꯕꯕꯨ ꯑꯋꯥꯁꯤꯡꯒꯤ ꯃꯈꯨꯠꯇꯒꯤ ꯀꯟꯈꯤ꯫ ꯑꯁꯤꯒꯨꯝꯕ ꯃꯅꯤꯄꯨꯔꯤ ꯃꯤꯌꯥꯝꯒꯤ ꯅꯤꯡꯇꯝꯕꯕꯨ ꯈꯥꯡꯉꯦꯟꯐꯝꯗꯒꯤ ꯀꯟꯕꯤꯔꯛꯈꯤꯕ ꯏꯅꯤꯡꯊꯧ ꯒꯝꯚꯤꯔ ꯁꯤꯡ ꯃꯥꯒꯤ ꯅꯨꯡꯁꯤꯔꯕ ꯃꯩꯔꯩꯕꯥꯛ ꯃꯔꯝꯗꯝ ꯑꯃꯗꯤ ꯃꯥꯒꯤ ꯃꯤꯌꯥꯝꯕꯨ ꯊꯥꯗꯣꯛꯇꯨꯅ ꯀꯨꯝꯁꯤꯡ 1834ꯒꯤ ꯖꯅꯋꯥꯔꯤ 9 ꯉꯁꯤꯒꯤ ꯅꯨꯃꯤꯠ ꯑꯁꯤꯗ ꯅꯣꯡꯒꯥꯈꯤ꯫ ꯑꯁꯤꯒꯨꯝꯕ ꯏꯅꯤꯡꯊꯧ ꯑꯁꯤꯅ ꯅꯣꯡꯒꯥꯈꯤꯕ ꯅꯨꯃꯤꯠ ꯑꯁꯤꯗ ꯄꯥꯡꯊꯣꯛꯂꯤꯕ ꯊꯧꯔꯝ ꯑꯁꯤ ꯆꯍꯤ 7 ꯈꯨꯟꯇꯥꯛꯄ ꯅꯤꯡꯁꯤꯡ ꯅꯨꯃꯤꯠ ꯍꯥꯏꯅ ꯈꯪꯖꯔꯤ꯫ ꯑꯁꯤꯗ ꯂꯦꯡꯕꯤꯔꯛꯂꯤꯕ ꯉꯁꯤꯒꯤ ꯄ꯭ꯔꯦꯁꯤꯗꯦꯟꯠ ꯑꯣꯏꯅ ꯐꯝꯗ ꯂꯦꯡꯁꯤꯟꯕꯤꯔꯤꯕ ꯃꯣꯏꯔꯥꯡꯊꯦꯝ ꯃꯅꯤꯍꯥꯔ, ꯆꯤꯐ ꯒꯦꯁ ꯑꯣꯏꯅ ꯂꯦꯡꯁꯤꯟꯕꯤꯔꯛꯄ ꯃꯅꯤꯄꯨꯔ ꯑꯅꯤꯒꯤ ꯂꯩꯁꯤꯜꯂꯤꯕ ꯑꯣꯖꯥ ꯑꯃꯁꯨꯡ ꯉꯁꯤ ꯗꯥꯏꯁꯇ ꯐꯝꯕꯤꯔꯤꯕ ꯒꯦꯁꯁꯤꯕꯨ ꯅꯅꯥꯏ ꯑꯩꯍꯥꯛꯅ ꯇꯔꯥꯝꯅ ꯑꯣꯛꯆꯔꯒ ꯑꯃꯁꯨꯡ ꯉꯁꯤ ꯃꯤꯐꯝꯁꯤꯒ ꯍꯨꯖꯥꯏ ꯃꯅꯤꯄꯨꯔ ꯑꯃꯁꯨꯡ ꯂꯩꯀꯥꯏꯁꯤꯒꯤ ꯏꯀꯥꯏ ꯈꯨꯝꯅꯕ ꯃꯌꯥꯝꯅ ꯁꯔꯨꯛ ꯌꯥꯕꯤꯗꯨꯅ ꯃꯤꯐꯝ ꯑꯁꯤꯒꯤ ꯊꯧꯔꯝ ꯄꯔꯦꯡꯗ ꯃꯇꯦꯡ ꯄꯤꯕꯤꯒꯅꯤ ꯍꯥꯏꯅ ꯅꯤꯡꯁꯤꯡꯂꯒ ꯅꯅꯥꯏ ꯑꯩꯒꯤ ꯑꯣꯛꯆꯕ ꯋꯥꯔꯣꯜ ꯀꯌꯥꯇꯪ ꯃꯇꯥꯡꯁꯤꯗ ꯂꯣꯏꯁꯤꯟꯖꯔꯦ꯫ ꯃꯊꯪ ꯑꯁꯤꯗꯤ ꯉꯁꯤꯒꯤ ꯊꯧꯔꯝ ꯑꯁꯤꯒꯤ ꯅꯨꯡꯒꯤ ꯑꯣꯏꯕ ꯋꯥꯔꯣꯜ ꯃꯤꯌꯥꯝꯗ ꯊꯝꯕꯤꯅꯕꯒꯤꯗꯃꯛꯇ ꯀꯧꯁꯤꯟꯖꯔꯤ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯔꯃꯥꯅꯟꯗ ꯁꯥꯏꯔꯦꯝ, ꯁꯦꯀ꯭ꯔꯦꯇꯔꯤ, ꯖꯦꯅꯔꯦꯜ ꯁꯦꯀ꯭ꯔꯦꯇꯔꯤ, ꯌꯨꯅꯦꯁꯀꯣ ꯏꯝꯐꯥꯜꯕꯨ ꯅꯣꯜꯂꯨꯛꯅ ꯀꯧꯁꯤꯟꯖꯔꯤ꯫ ꯉꯁꯤ ꯖꯅꯋꯥꯔꯤ 9, ꯃꯥꯂꯤꯌꯥ ꯐꯝꯕꯥꯜ ꯆꯥꯛꯀꯨꯝꯁꯤꯡ 2018, ꯈ꯭ꯔꯤꯁꯇ ꯀꯨꯝꯁꯤꯡ 2020, ꯋꯥꯛꯆꯤꯡꯒꯤ 14ꯅꯤ ꯄꯥꯟꯕ ꯁꯒꯣꯜꯁꯦꯟ ꯅꯨꯃꯤꯠ ꯑꯁꯤ ꯃꯅꯤꯄꯨꯔꯤ ꯑꯩꯈꯣꯏꯒꯤ ꯊꯃꯣꯏꯅꯨꯡꯗ ꯅꯤꯡꯁꯤꯡꯗꯨꯅ ꯑꯗꯨꯃꯛ ꯂꯩꯔꯒꯗꯕ ꯀꯥꯎꯉꯝꯂꯔꯣꯏꯗꯕ ꯄꯨꯋꯥꯔꯤꯒꯤ ꯇꯥꯡꯀꯛ ꯑꯃꯗ ꯃꯁꯛ ꯃꯉꯥꯜ ꯅꯥꯏꯗꯨꯅ ꯑꯉꯥꯟꯕ ꯁꯖꯤꯛ ꯊꯕꯥꯒꯨꯝ ꯉꯥꯜꯂꯝꯕ ꯃꯍꯥꯛ ꯑꯃꯅ ꯀꯦꯟꯈꯤꯕ ꯉꯁꯤꯒꯤ ꯅꯨꯃꯤꯠ ꯑꯁꯤꯗꯅꯤ꯫ ꯃꯅꯤꯄꯨꯔꯤ ꯑꯩꯈꯣꯏꯅ ꯃꯥꯂꯤꯌꯥ ꯐꯝꯕꯥꯜ ꯆꯥꯛꯀꯨꯝꯁꯤꯡ 3210ꯗꯒꯤ 3217, ꯈ꯭ꯔꯤꯁꯇ ꯀꯨꯝꯁꯤꯡ 1819ꯗꯒꯤꯅ 1826 ꯐꯥꯎꯕ ꯆꯍꯤ 7 ꯆꯨꯞꯅ ꯈꯨꯟꯇꯥꯛ ꯂꯥꯟꯁꯤꯗꯨꯅ ꯌꯦꯛꯅꯕ ꯑꯋꯥꯒꯤ ꯃꯈꯨꯠꯇ ꯃꯤꯅꯥꯏ ꯑꯣꯏꯗꯨꯅ ꯁꯣꯖꯥꯏꯅꯔꯨꯔꯕ ꯃꯅꯤꯄꯨꯔꯤ ꯑꯩꯈꯣꯏꯕꯨ ꯇꯥꯁꯤꯟ ꯈꯣꯝꯖꯤꯟꯗꯨꯅ ꯏꯔꯩꯄꯥꯛ ꯏꯔꯝꯗꯝ ꯏꯈꯨꯟꯅꯥꯏ ꯑꯁꯤꯕꯨ ꯃꯣꯡꯐꯝ ꯊꯛꯇꯒꯤ ꯀꯟꯕꯤꯔꯛꯈ꯭ꯔꯤꯕ ꯑꯗꯨꯒꯨꯝꯂꯕ ꯃꯅꯤꯄꯨꯔꯤ ꯑꯩꯈꯣꯏꯒꯤ ꯅꯤꯡꯊꯧ ꯃꯩꯗꯤꯡꯉꯨ ꯆꯤꯡꯂꯦꯟ ꯅꯣꯡꯗ꯭ꯔꯦꯟ ꯈꯣꯝꯕ, ꯃꯇꯝꯗꯨꯒꯤ ꯃꯍꯥꯔꯥꯖ ꯒꯝꯚꯤꯔ ꯁꯤꯡꯍ ꯍꯥꯏꯅ ꯃꯔꯩꯄꯥꯛ ꯃꯔꯝꯗꯝꯕꯨ ꯊꯥꯗꯣꯛꯂꯝꯗꯨꯅ ꯂꯩꯔꯝꯗ ꯇꯤꯟꯈꯤꯕ ꯑꯗꯨꯒꯨꯝꯕ ꯅꯨꯃꯤꯠ ꯑꯗꯨꯅꯤ꯫ ꯅꯨꯃꯤꯠ ꯑꯁꯤꯗ ꯃꯅꯤꯄꯨꯔꯒꯤ ꯃꯄꯥꯟꯗ ꯈꯨꯟꯗꯥꯔꯤꯕ, ꯃꯔꯨꯑꯣꯏꯅ ꯕ꯭ꯔꯍ꯭ꯃꯄꯨꯇ꯭ꯔ ꯇꯝꯄꯥꯛꯇ ꯈꯨꯟꯗꯥꯔꯤꯕ ꯄꯨꯝꯅꯃꯛꯀꯤ ꯃꯐꯝꯗ ꯏꯪ ꯁꯣꯛ 1206ꯇꯒꯤ ꯑꯍꯥꯟꯕ ꯑꯣꯏꯅ ꯍꯣꯖꯥꯏꯒꯤ ꯕꯤꯍꯨꯇꯣꯂꯤꯗ ꯑꯁꯤꯒꯨꯝꯂꯕ ꯊꯧꯔꯝ ꯑꯁꯤ ꯑꯩꯈꯣꯏꯅ ꯆꯍꯤ 7 ꯈꯨꯟꯇꯥꯛꯄ ꯅꯤꯡꯁꯤꯡ ꯅꯨꯃꯤꯠ ꯍꯥꯏꯗꯨꯅ ꯃꯤꯡꯊꯣꯟꯖꯗꯨꯅ ꯄꯥꯡꯊꯣꯛꯄ ꯍꯧꯈꯤ꯫ ꯃꯇꯝ ꯑꯗꯨꯗ ꯃꯅꯤꯄꯨꯔꯒꯤ ꯏꯅꯤꯡꯊꯧ ꯃꯩꯗꯤꯡꯒꯨ ꯂꯩꯁꯦꯝꯕ ꯁꯅꯥꯖꯥꯎꯕꯅ ꯑꯊꯣꯏꯕ ꯃꯤꯡꯊꯦꯡꯂꯣꯟ ꯑꯣꯏꯗꯨꯅ ꯑꯁꯤꯒꯨꯝꯂꯕ ꯊꯧꯔꯝ ꯑꯁꯤ ꯄꯥꯡꯊꯣꯛꯄ ꯍꯧꯈꯤ꯫ ꯃꯊꯪꯗ ꯁꯨꯝ ꯂꯦꯞꯇꯅ ꯄꯥꯡꯊꯣꯔꯛꯄꯗꯒꯤ ꯏꯪ ꯁꯣꯛ 2007ꯇꯅ ꯑꯩꯈꯣꯏꯅ ꯒꯣꯂꯥꯘꯥꯠ ꯗꯤꯁꯇ꯭ꯔꯤꯛꯀꯤ ꯂꯈꯤꯅꯒꯔꯗ ꯄꯥꯡꯊꯣꯛꯈꯤ꯫ ꯏꯪ ꯁꯣꯛ 2008ꯗ ꯀꯥꯔꯕꯤ ꯑꯪꯂꯣꯡ ꯗꯤꯁꯇ꯭ꯔꯤꯛꯀꯤ ꯗꯤꯐꯨꯗ, ꯂꯣꯏꯅꯅ ꯏꯪ ꯁꯣꯛ 2009ꯗꯅ ꯗꯤꯕ꯭ꯔꯨꯒꯔ ꯗꯤꯁꯇ꯭ꯔꯤꯛꯀꯤ ꯗꯨꯂꯤꯌꯥꯖꯥꯟꯗ ꯑꯩꯈꯣꯏꯅ ꯄꯥꯡꯊꯣꯛꯈꯤ꯫ ꯏꯪ ꯁꯣꯛ 2110ꯗꯅ ꯅꯒꯥꯎ ꯗꯤꯁꯇ꯭ꯔꯤꯛꯀꯤ ꯂꯪꯀꯥꯒꯤ ꯑꯩꯈꯣꯏꯒꯤ ꯄꯤꯄꯜ ꯄꯨꯈ꯭ꯔꯤꯗ ꯄꯥꯡꯊꯣꯛꯈꯤ꯫ ꯏꯪ ꯁꯣꯛ 2211ꯗꯅ ꯑꯃꯨꯛꯁꯨ ꯍꯥꯏꯔꯤꯕ ꯒꯣꯂꯥꯘꯥꯠ ꯗꯤꯁꯇ꯭ꯔꯤꯛꯀꯤ ꯂꯈꯤꯅꯒꯔ ꯍꯥꯏꯔꯤꯕ ꯃꯐꯝ ꯑꯁꯤꯗ ꯄꯥꯡꯊꯣꯛꯆꯈꯤ꯫ ꯑꯗꯨꯒ ꯏꯪ ꯁꯣꯛ 2012ꯗꯅ ꯅꯒꯥꯎ ꯗꯤꯁꯇ꯭ꯔꯤꯛꯀꯤ ꯕꯤꯁꯅꯨꯄꯨꯔ ꯍꯣꯖꯥꯏꯗ ꯊꯧꯔꯝ ꯑꯁꯤ ꯄꯥꯡꯊꯣꯛꯈꯤ꯫ ꯑꯗꯨꯕꯨ ꯃꯇꯝ ꯈꯔ ꯑꯩꯈꯣꯏꯅ ꯑꯣꯔꯒꯅꯥꯏꯖꯦꯁꯟꯒꯤ ꯑꯣꯏꯕ ꯁꯦꯜ ꯊꯨꯝꯒꯤ ꯐꯤꯕꯝ ꯈꯔ ꯐꯠꯇꯕꯗꯒꯤ ꯑꯩꯈꯣꯏꯅ ꯍꯥꯏꯔꯤꯕ ꯊꯧꯔꯝ ꯑꯁꯤ ꯆꯍꯤ ꯑꯃ ꯑꯅꯤ ꯑꯩꯈꯣꯏ ꯄꯥꯡꯊꯣꯛꯄ ꯉꯝꯖꯈꯤꯗꯦ꯫ ꯑꯗꯨꯕꯨ ꯏꯪ ꯁꯣꯛ 2016ꯇꯒꯤꯗꯤ ꯑꯩꯈꯣꯏꯅ ꯍꯥꯏꯔꯤꯕ ꯊꯧꯔꯝ ꯑꯁꯤ ꯑꯃꯨꯛ ꯕꯤꯗ꯭ꯌꯥꯅꯒꯔꯒꯤ ꯇꯨꯝꯄ꯭ꯔꯦꯡ ꯔꯣꯗ ꯍꯣꯖꯥꯏꯗ ꯄꯥꯡꯊꯣꯛꯈꯤ꯫ ꯂꯣꯏꯅꯅ ꯏꯪ ꯁꯣꯛ 2017ꯇ ꯒꯣꯂꯥꯘꯥꯠ ꯗꯤꯁꯇ꯭ꯔꯤꯛꯀꯤ ꯂꯈꯤꯅꯒꯔꯗ ꯑꯃꯨꯛ ꯍꯟꯅ ꯍꯥꯏꯔꯤꯕ ꯊꯧꯔꯝ ꯑꯁꯤ ꯄꯥꯡꯊꯣꯛꯆꯈꯤ꯫ ꯂꯣꯏꯅꯅ ꯏꯪ ꯁꯣꯛ 2018ꯗꯅ ꯍꯣꯖꯥꯏ ꯗꯤꯁꯇ꯭ꯔꯤꯛꯀꯤ ꯒꯣꯆꯥꯔꯥꯗ, ꯑꯗꯨꯒ ꯏꯪ ꯁꯣꯛ 2019ꯗꯅ ꯍꯣꯖꯥꯏ ꯗꯤꯁꯇ꯭ꯔꯤꯛꯀꯤ ꯒꯧꯔꯅꯒꯔꯗ ꯍꯥꯏꯔꯤꯕ ꯊꯧꯔꯝ ꯑꯁꯤ ꯄꯥꯡꯊꯣꯛꯈꯤ꯫ ꯂꯣꯏꯅꯅ ꯏꯪ ꯁꯣꯛ 2020ꯗꯅ ꯉꯁꯤ ꯍꯥꯏꯔꯤꯕ ꯊꯧꯔꯝ ꯑꯁꯤ ꯃꯐꯝ ꯑꯁꯤꯗ ꯄꯥꯡꯊꯣꯛꯆꯕꯅꯤ꯫ ꯂꯤꯁꯥꯡꯁꯤꯠꯅ ꯈ꯭ꯔꯤꯁꯇ ꯀꯨꯝꯁꯤꯡ 1333 ADꯗꯒꯤ ꯃꯅꯤꯄꯨꯔꯤ ꯑꯩꯈꯣꯏꯒꯤ ꯏꯄꯥ ꯏꯄꯨꯁꯤꯡ ꯑꯗꯨꯒꯤ ꯃꯄꯥꯡꯒꯜꯅ ꯃꯌꯨꯡ ꯂꯥꯛꯂꯒ ꯃꯈꯣꯏꯒꯤ ꯃꯔꯧꯁꯤꯡꯒꯤ ꯃꯌꯥꯏꯅ ꯃꯐꯦꯜ ꯂꯥꯛꯇꯨꯅ ꯆꯦꯠꯂꯕ ꯎꯆꯟꯅꯕꯗ ꯁꯦꯝꯒꯠꯂꯛꯈꯤꯕ ꯑꯩꯈꯣꯏꯒꯤ ꯏꯔꯩꯄꯥꯛ ꯏꯈꯨꯟꯅꯥꯏ ꯃꯅꯤꯄꯨꯔꯤꯅꯤ꯫ ꯄꯨꯋꯥꯔꯤꯒꯤ ꯎꯆꯟ ꯑꯗꯨꯗ ꯏꯄꯥ ꯏꯄꯨꯁꯤꯡ ꯑꯗꯨꯅ ꯁꯥꯒꯠꯄꯤꯔꯝꯕ ꯃꯅꯤꯄꯨꯔꯤ ꯑꯩꯈꯣꯏꯒꯤ ꯂꯩꯉꯥꯛꯂꯣꯟ, ꯁꯦꯟꯃꯤꯠꯂꯣꯟ, ꯏꯅꯥꯠ, ꯂꯥꯏꯅꯤꯡ ꯑꯃꯗꯤ ꯂꯝꯈꯩ ꯌꯥꯝꯅ ꯃꯌꯦꯛ ꯁꯦꯡꯅ ꯃꯆꯥ ꯇꯥꯅ ꯂꯩꯔꯝꯃꯤ ꯍꯥꯏꯕꯁꯤꯗꯤ ꯃꯅꯤꯄꯨꯔꯤ ꯑꯩꯈꯣꯏꯒꯤ ꯂꯤꯛꯂꯝꯆꯠꯀꯤ ꯄꯨꯋꯥꯔꯤꯗ ꯃꯌꯦꯛ ꯁꯦꯡꯅ ꯇꯥꯛꯂꯤ꯫ ꯆꯍꯤ ꯈꯨꯗꯤꯡꯒꯤ ꯖꯅꯋꯥꯔꯤꯒꯤ ꯇꯥꯡ 9 ꯁꯤꯃꯛꯇꯗ ꯑꯁꯥꯝꯒꯤ ꯕ꯭ꯔꯍ꯭ꯃꯄꯨꯇ꯭ꯔ ꯚꯦꯂꯤꯗ ꯂꯩꯔꯤꯕ ꯃꯩꯇꯩ ꯈꯨꯟꯅꯥꯏ ꯑꯁꯤꯒꯤꯗꯃꯛꯇ, ꯁꯃꯥꯖ ꯑꯁꯤꯒꯤꯗꯃꯛ ꯊꯧꯒꯥꯏ ꯀꯌꯥ ꯄꯨꯕꯤꯗꯨꯅ ꯂꯥꯛꯂꯤꯕ ꯃꯤꯑꯣꯏꯁꯤꯡꯗ ꯑꯩꯈꯣꯏꯅ ꯏꯀꯥꯏ ꯈꯨꯝꯅꯖꯔꯤꯕ ꯑꯦꯋꯥꯔꯗꯁꯤꯡ ꯑꯩꯈꯣꯏ ꯂꯥꯟꯊꯣꯛꯇꯨꯅ ꯂꯥꯛꯂꯤ꯫ ꯆꯍꯤ ꯈꯨꯗꯤꯡꯒꯤ ꯑꯩꯈꯣꯏꯅ ꯏꯅꯤꯡꯊꯧ ꯃꯩꯗꯤꯡꯉꯨ ꯆꯤꯡꯂꯦꯟ ꯅꯣꯡꯗꯦꯟ ꯈꯣꯝꯕꯒꯤ ꯃꯤꯡꯗ ꯆꯤꯡꯂꯦꯟ ꯅꯣꯡꯗꯦꯟ ꯈꯣꯝꯕ ꯑꯦꯋꯥꯔꯗ ꯂꯥꯟꯊꯣꯛꯇꯨꯅ ꯂꯥꯛꯂꯤ꯫ ꯑꯗꯨꯕꯨ ꯆꯠꯂꯤꯕ ꯆꯍꯤꯁꯤꯗꯒꯤ ꯑꯩꯈꯣꯏꯅ ꯈꯟꯅꯖꯔꯒ ꯃꯅꯥꯎ ꯏꯕꯨꯡꯉꯣ ꯃꯩꯗꯤꯡꯉꯨ ꯆꯤꯡꯊꯪꯂꯦꯟ ꯄꯥꯝꯍꯩꯕ ꯅꯔꯁꯤꯡꯍꯒꯤ ꯃꯤꯡꯗꯁꯨ ꯑꯦꯋꯥꯔꯗ ꯂꯥꯟꯊꯣꯛꯁꯤ ꯍꯥꯏꯗꯨꯅ ꯑꯩꯈꯣꯏꯅ ꯈꯟꯅꯖꯔꯒ ꯌꯥꯝ ꯀꯨꯞꯅ ꯈꯟꯅꯔꯕ ꯃꯇꯨꯡꯗ ꯕ꯭ꯔꯍ꯭ꯃꯄꯨꯇ꯭ꯔ ꯚꯦꯂꯤꯒꯤ ꯃꯅꯤꯄꯨꯔꯤ ꯁꯃꯥꯖꯀꯤꯗꯃꯛꯇ, ꯃꯅꯤꯄꯨꯔꯤ ꯈꯨꯟꯅꯥꯏ ꯑꯁꯤꯒꯤꯗꯃꯛꯇ ꯑꯆꯦꯠꯄ ꯊꯧꯒꯥꯏ ꯀꯌꯥ ꯄꯨꯗꯨꯅ ꯂꯥꯛꯂꯤꯕ ꯍꯣꯖꯥꯏ ꯗꯤꯁꯇ꯭ꯔꯤꯛꯀꯤ ꯃꯅꯨꯡ ꯆꯟꯅ ꯂꯩꯔꯤꯕ ꯖꯨꯒꯤꯖꯥꯟ ꯒꯣꯁꯣꯔꯥ ꯂꯝꯗꯝꯒꯤ ꯏꯀꯥꯏ ꯈꯨꯝꯅꯖꯔꯤꯕ ꯁꯦꯟꯖꯝ ꯁꯃꯔꯖꯤꯠ ꯁꯤꯡꯍꯕꯨ ꯑꯩꯈꯣꯏꯅ ꯃꯅꯥꯎ ꯏꯕꯨꯡꯉꯣ ꯃꯩꯗꯤꯡꯉꯨ ꯆꯤꯡꯊꯪꯂꯦꯟ ꯄꯥꯝꯍꯩꯕ ꯅꯔꯁꯤꯡ ꯈꯣꯉꯥ ꯑꯦꯋꯥꯔꯗꯁꯤ ꯑꯩꯈꯣꯏ ꯂꯥꯟꯊꯣꯛꯆꯒꯦ ꯍꯥꯏꯗꯨꯅ ꯑꯩꯈꯣꯏꯅ ꯂꯦꯞꯅꯖꯔꯦ꯫ ꯁꯦꯟꯖꯝ ꯁꯃꯔꯖꯤꯠ ꯈ꯭ꯔꯤꯁꯇ ꯀꯨꯝꯁꯤꯡ 1952ꯒꯤ ꯑꯣꯛꯇꯣꯕꯔ ꯆꯩꯆꯠ 1ꯗ ꯁ꯭ꯔꯤ ꯁꯦꯟꯖꯝ ꯙꯟꯌꯥ ꯁꯤꯡ ꯑꯃꯗꯤ ꯊꯣꯛꯆꯣꯝ ꯁꯦꯟꯖꯝ ꯑꯣꯡꯕꯤ ꯀꯥꯃꯤꯅꯤ ꯑꯅꯤꯒꯤ ꯃꯄꯥꯔꯤ ꯑꯣꯏꯅ ꯍꯣꯖꯥꯏ ꯗꯤꯁꯇ꯭ꯔꯤꯛꯀꯤ ꯖꯨꯒꯤꯖꯥꯟ ꯒꯣꯆꯣꯔꯥꯗ ꯇꯥꯏꯕꯪꯄꯥꯟ ꯐꯥꯎꯔꯛꯈꯤ ꯑꯃꯗꯤ ꯂꯥꯏꯁꯣꯝ ꯅꯤꯉꯣꯜ ꯍꯦꯝꯂꯇꯥꯒ ꯌꯨꯝꯕꯥꯜ ꯂꯝꯕꯤꯗ ꯈꯣꯡꯗꯥꯈꯤ꯫ ꯃꯍꯥꯛ ꯈ꯭ꯔꯤꯁꯇ ꯀꯨꯝꯁꯤꯡ 1985ꯗ ꯍꯣꯖꯥꯏ ꯀꯣꯂꯦꯖꯇꯒꯤ BA political science honours ꯐꯪꯗꯨꯅ ꯄꯥꯁ ꯇꯧꯈꯤ꯫ ꯂꯣꯏꯅꯅ ꯕꯣꯔꯍꯣꯂꯥ ME ꯁ꯭ꯀꯨꯜꯗ ꯑꯣꯖꯥ ꯑꯣꯏꯅ ꯒꯣꯔꯃꯦꯟꯠꯀꯤ ꯊꯕꯛ ꯇꯧꯈꯤ ꯑꯃꯗꯤ ꯍꯦꯗꯃꯥꯁꯇꯔꯒꯤ ꯊꯧꯒꯥꯏ ꯄꯨꯈꯤ꯫ ꯁꯦꯟꯖꯝ ꯁꯃꯔꯖꯤꯠ ꯃꯤꯌꯥꯝꯒꯤ ꯑꯣꯏꯕ ꯊꯕꯛ ꯊꯧꯔꯝꯗ ꯑꯋꯥ ꯑꯅꯥ ꯊꯤꯗꯅ ꯆꯣꯡꯊꯣꯔꯛꯈꯤꯕ ꯃꯤꯑꯣꯏ ꯑꯃꯅꯤ꯫ ꯃꯗꯨꯃꯛꯅ ꯍꯧꯖꯤꯛ ꯍꯧꯖꯤꯛ ꯍꯣꯖꯥꯏ ꯗꯤꯁꯇ꯭ꯔꯤꯛ ME school teacher ꯑꯦꯁꯣꯁꯤꯌꯦꯁꯟꯒꯤ ꯁꯦꯀ꯭ꯔꯦꯇꯔꯤꯒꯤ ꯊꯧꯒꯥꯏꯁꯨ ꯄꯨꯔꯤ꯫ ꯍꯣꯖꯥꯏ ꯗꯤꯁꯇ꯭ꯔꯤꯛ ꯀꯔꯃꯆꯥꯔꯤ ꯄꯔꯤꯁꯠ ꯄꯔꯤꯁꯠꯀꯤ ꯚꯥꯏꯁ ꯄ꯭ꯔꯁꯤꯗꯦꯟꯠꯀꯤ ꯊꯧꯒꯥꯏꯁꯨ ꯄꯨꯔꯤ, ꯖꯨꯒꯤꯖꯥꯟ ꯑꯟꯆꯂꯤꯛ ꯄꯔꯤꯁꯠꯀꯤ ꯁꯦꯀ꯭ꯔꯦꯇꯔꯤ, ꯍꯣꯖꯥꯏ ꯗꯤꯁꯇ꯭ꯔꯤꯛ ꯑꯄꯣꯛꯄ ꯃꯔꯨꯞꯀꯤ ꯁꯦꯀ꯭ꯔꯦꯇꯔꯤꯒꯤ ꯊꯧꯒꯥꯏꯁꯨ ꯄꯨꯕꯤꯔꯤ꯫ ꯕ꯭ꯔꯍ꯭ꯃꯄꯨꯇ꯭ꯔ ꯇꯝꯄꯥꯛ ꯑꯄꯣꯛꯄ ꯃꯔꯨꯞꯀꯤꯁꯨ ꯁꯦꯀ꯭ꯔꯦꯇꯔꯤ, ꯃꯅꯤꯄꯨꯔꯤ ꯁꯥꯍꯤꯇ꯭ꯌ ꯄꯔꯤꯁꯠ ꯑꯁꯥꯝꯒꯤ ꯂꯥꯏꯐ ꯃꯦꯝꯕꯔ ꯑꯣꯏꯅ ꯊꯧꯒꯥꯏ ꯄꯨꯔꯤꯕ ꯃꯤꯁꯛ ꯑꯃ ꯑꯣꯏꯅ ꯃꯤꯌꯥꯝꯒꯤ ꯌꯥꯏꯐꯅꯕ ꯊꯕꯛ ꯀꯌꯥ ꯇꯧꯔꯤꯕ ꯃꯤꯑꯣꯏ ꯑꯃꯅꯤ꯫ ꯑꯩꯒꯤ ꯊꯃꯣꯏꯗ ꯉꯁꯤꯒꯤ ꯅꯨꯃꯤꯠ ꯑꯁꯤꯗ ꯌꯥꯝꯅ ꯅꯨꯡꯉꯥꯏꯕ ꯑꯃꯈꯛ ꯄꯣꯛꯏ꯫ ꯃꯔꯝꯁꯤꯅ ꯃꯊꯪ ꯃꯊꯪ ꯂꯥꯛꯄ ꯊꯧꯔꯝꯗꯁꯨ ꯑꯩꯍꯥꯛ ꯃꯁꯤꯒꯤ ꯊꯧꯔꯝꯁꯤꯃꯛ ꯃꯐꯝ ꯈꯨꯗꯤꯡꯃꯛꯇ ꯇꯥꯔꯤꯛ 9ꯁꯦ ꯌꯥꯎꯖꯒꯦ ꯍꯥꯏꯅ ꯉꯁꯤꯗꯒꯤ ꯑꯩꯅ ꯊꯋꯥꯏꯒꯤ ꯄꯣꯟꯊꯥ ꯑꯣꯏꯅ ꯉꯝꯃꯤ ꯃꯈꯩꯗꯤ ꯁꯔꯨꯛ ꯌꯥꯎꯖꯒꯦ ꯍꯥꯏꯕꯁꯤ ꯉꯁꯤꯒꯤ ꯃꯤꯐꯝꯗ ꯑꯩꯅ ꯃꯁꯤ ꯐꯣꯡꯗꯣꯛꯆꯔꯤ꯫ ꯑꯗꯨꯒ ꯈ꯭ꯋꯥꯏꯗꯒꯤ ꯅꯨꯡꯉꯥꯏꯕ ꯑꯃꯅ ꯉꯁꯤ ꯉꯁꯥꯏ ꯃꯥꯡꯗ ꯄꯤꯈ꯭ꯔꯤꯕ ꯑꯩꯈꯣꯏꯅ ꯑꯁꯥꯝꯗ ꯂꯩꯕꯅ ꯂꯥꯏꯔꯤꯛ ꯂꯥꯏꯁꯨꯁꯦ ꯃꯇꯤꯛ ꯆꯥꯅ ꯄꯥꯕ ꯐꯪꯈꯤꯗꯕ ꯌꯥꯝ ꯑꯋꯥꯕ ꯈꯔ ꯂꯩ ꯑꯩꯈꯣꯏꯗ, ꯂꯥꯏꯔꯤꯛ ꯁꯨꯅ ꯂꯩꯇꯕꯁꯤꯅ꯫ ꯑꯗꯨꯕꯨ ꯉꯁꯥꯏ ꯃꯥꯡꯗ ꯄꯤꯈ꯭ꯔꯤꯕ ꯑꯩꯈꯣꯏ ꯄꯨꯛꯆꯦꯜ ꯃꯥꯟꯅꯕꯁꯦ ꯈ꯭ꯋꯥꯏꯗꯒꯤ ꯑꯐꯕꯅꯤ ꯍꯥꯏꯕꯁꯤꯃ ꯑꯩ ꯉꯁꯤꯒꯤ ꯃꯤꯐꯝ ꯑꯁꯤꯗ ꯊꯝꯅꯤꯡꯉꯤ꯫ ꯀꯩꯅꯣ ꯍꯥꯏꯕꯗ ꯑꯩꯈꯣꯏ ꯆꯣꯏꯖꯥꯏꯅꯅ ꯂꯩꯖꯔꯤꯕ ꯕ꯭ꯔꯍ꯭ꯃꯄꯨꯇ꯭ꯔ ꯇꯝꯄꯥꯛ ꯑꯃꯁꯨꯡ ꯕꯔꯥꯛ ꯚꯦꯂꯤꯗ ꯃꯤꯇꯩ ꯈꯨꯟꯅꯥꯏ ꯂꯩꯔꯤꯕ ꯑꯈꯪ ꯑꯍꯩ ꯑꯣꯖꯥꯁꯤꯡ, ꯃꯍꯩꯔꯣꯏꯁꯤꯡ, ꯈ꯭ꯋꯥꯏ ꯄꯨꯝꯅꯃꯛꯁꯦ ꯑꯩꯈꯣꯏ ꯄ꯭ꯂꯦꯠꯐꯣꯔꯝ ꯑꯃꯗ ꯄꯨꯟꯁꯤꯟꯗꯨꯅ ꯂꯩꯔꯕꯗꯤ ꯑꯩꯈꯣꯏꯒꯤ ꯄꯥꯡꯒꯜ ꯀꯟꯒꯅꯤ ꯍꯥꯏꯕꯁꯦ ꯈ꯭ꯋꯥꯏ ꯈꯤꯕꯤꯛꯅꯁꯨ ꯈꯪꯉꯤ꯫ ꯑꯁꯤ ꯑꯣꯏꯔꯒꯗꯤ ꯉꯁꯥꯏ ꯑꯩꯈꯣꯏꯒꯤ ꯑꯣꯖꯥ ꯔꯥꯃꯥꯅꯟꯗ ꯍꯥꯏꯈꯤꯕꯗꯣ, ꯑꯩꯈꯣꯏ ꯆꯍꯤ 7 ꯅꯣꯡꯃ ꯃꯥꯟꯅꯗ꯭ꯔꯒꯗꯤ ꯑꯃꯨꯛ ꯈꯨꯟꯇꯥꯔꯛꯄ ꯌꯥꯏ ꯍꯥꯏꯕ ꯋꯥꯐꯝ ꯑꯁꯦ ꯆꯨꯝꯗꯕꯗꯤ ꯅꯠꯇꯦ, ꯑꯩ ꯌꯥꯝ ꯆꯨꯝꯃꯦ ꯍꯥꯏꯅ ꯂꯧꯖꯩ꯫ ꯃꯗꯨꯅ ꯑꯩꯈꯣꯏ ꯄꯨꯝꯅꯃꯛ ꯃꯥꯟꯅꯗꯨꯅ ꯉꯁꯤꯗꯒꯤ ꯍꯧꯗꯨꯅ ꯑꯩꯈꯣꯏ ꯆꯍꯤ 7 ꯈꯨꯟꯇꯥꯛꯈꯤꯕ ꯑꯗꯨꯃꯥꯏꯅ ꯈꯨꯟꯇꯥꯛꯂꯔꯣꯏꯁꯦ ꯍꯥꯏꯕ ꯋꯥꯁꯛꯁꯤ ꯊꯝꯖꯔꯒ ꯑꯩ ꯇꯦꯟꯇꯛꯅ ꯐꯣꯡꯗꯣꯔꯛꯄ ꯃꯇꯥꯡ ꯑꯁꯤꯗ ꯂꯣꯏꯁꯤꯟꯖꯔꯦ꯫ ꯑꯊꯧꯕ ꯅꯪꯕꯨ ꯏꯀꯥꯏ ꯈꯨꯝꯅꯕ ꯎꯠꯆꯕ ꯑꯣꯏꯅ ꯌꯨꯅꯦꯁꯀꯣ ꯃꯅꯤꯄꯨꯔꯅ ꯄꯤꯖꯕ ꯏꯅꯤꯡꯊꯧ ꯆꯤꯡꯂꯦꯟ ꯅꯣꯡꯗ꯭ꯔꯦꯟꯈꯣꯝꯕ ꯒꯝꯚꯤꯔ ꯁꯤꯡ ꯅꯤꯡꯁꯤꯡ ꯈꯣꯉꯥ ꯑꯁꯤ ꯑꯊꯣꯏꯕ ꯅꯪꯒꯤ ꯅꯐꯝꯗ ꯈꯨꯠꯁꯤꯟꯅꯖꯔꯤ꯫ ꯁ꯭ꯔꯤ ꯉꯥꯊꯦꯝ ꯄ꯭ꯔꯦꯝ ꯕꯥꯕꯨ ꯁꯤꯡ, ꯍꯣꯖꯥꯏ ꯗꯤꯁꯇ꯭ꯔꯤꯛꯀꯤ ꯕꯤꯁꯅꯨꯄꯨꯔ ꯀꯧꯕ ꯈꯨꯡꯒꯪꯗ ꯁ꯭ꯔꯤ ꯉꯥꯊꯦꯝ ꯀ꯭ꯋꯥꯛꯂꯩ ꯁꯤꯡ ꯑꯃꯗꯤ ꯉꯥꯊꯦꯝ ꯑꯣꯡꯕꯤ ꯀꯨꯟꯖꯔꯥꯅꯤ ꯑꯅꯤꯒꯤ ꯑꯍꯨꯝꯁꯨꯕ ꯃꯄꯥꯔꯤ ꯑꯣꯏꯅ ꯈ꯭ꯔꯤꯁꯇ ꯀꯨꯝꯁꯤꯡ 1951ꯒꯤ ꯗꯤꯁꯦꯝꯕꯔꯒꯤ 1ꯗ ꯇꯥꯏꯕꯪꯗ ꯈꯣꯡꯗꯥꯔꯛꯈꯤ꯫ ꯈ꯭ꯔꯤꯁꯇ ꯀꯨꯝꯁꯤꯡ 1979ꯗ ꯂꯥꯏꯁꯣꯝ ꯅꯤꯉꯣꯜ ꯊꯥꯔꯤꯛ ꯗꯦꯕꯤꯒ ꯄꯨꯟꯁꯤ ꯂꯝꯕꯤꯗ ꯈꯣꯡꯗꯥꯃꯤꯟꯅꯔꯛꯇꯨꯅ ꯆꯤꯡꯂꯦꯟ ꯅꯣꯡꯗ꯭ꯔꯦꯟꯈꯣꯝꯕ ꯑꯦꯋꯥꯔꯗ ꯐꯪꯈ꯭ꯔꯤꯕ W ꯅꯤꯂꯣ ꯑꯣꯖꯥꯕꯨ ꯀꯧꯁꯤꯟꯖꯔꯤ꯫ ꯍꯧꯖꯤꯛ ꯍꯧꯖꯤꯛ ꯍꯣꯖꯥꯏ ꯗꯤꯁꯇ꯭ꯔꯤꯛꯀꯤ ꯙꯅꯤꯅꯒꯔꯗ ꯂꯦꯡꯗꯅ ꯂꯩꯔꯤ꯫ ꯈ꯭ꯔꯤꯁꯇ ꯀꯨꯝꯁꯤꯡ 1981, 82ꯗ ꯒꯨꯋꯥꯍꯥꯇꯤ ꯌꯨꯅꯤꯚꯔꯁꯤꯇꯤꯗꯒꯤ BA pass ꯇꯧꯕꯒ ꯂꯣꯏꯅꯅ ꯀꯨꯝꯁꯤꯡ 1984ꯗ ꯀꯣꯃꯣꯔꯥ ꯀꯣꯇꯥ ꯍꯥꯏ ꯁ꯭ꯀꯨꯜꯗ ꯃꯅꯤꯄꯨꯔꯤ ꯁꯕꯖꯦꯛꯀꯤ ꯑꯣꯖꯥ ꯑꯣꯏꯅ ꯒꯣꯔꯃꯦꯟꯠꯀꯤ ꯊꯕꯛ ꯆꯪꯈꯤ꯫ ꯂꯣꯏꯅꯅ ꯁ꯭ꯀꯨꯜ ꯑꯗꯨꯃꯛꯇꯗ ꯀꯨꯝꯁꯤꯡ 2013ꯗ ꯍꯦꯗ ꯃꯥꯁꯇꯔ ꯑꯣꯏꯈꯤ꯫ ꯃꯍꯥꯛ ꯑꯉꯥꯡ ꯑꯣꯏꯔꯤꯉꯩꯗꯒꯤ ꯍꯧꯅ ꯂꯩꯇ ꯂꯥꯏꯔ ꯀꯌꯥꯒꯤ ꯃꯇꯦꯡ ꯄꯥꯡꯕ ꯄꯥꯝꯖꯔꯛꯄ ꯃꯤꯑꯣꯏ ꯑꯃꯅꯤ꯫ ꯍꯣꯠꯅꯕ ꯀꯟꯕ ꯂꯣꯏꯅꯅ ꯃꯁꯥꯒꯤ ꯂꯣꯟ, ꯏꯅꯥꯠ, ꯂꯥꯏꯅꯤꯡ ꯑꯃꯗꯤ ꯃꯅꯤꯄꯨꯔꯤ ꯁꯥꯍꯤꯇ꯭ꯌꯒꯤ ꯃꯁꯛ ꯃꯆꯨ ꯊꯣꯛꯅ ꯂꯩꯍꯟꯕ ꯄꯥꯝꯖꯅ ꯍꯧꯔꯛꯈꯤ꯫ ꯃꯁꯤꯃꯛꯅ ꯃꯍꯥꯛ ꯃꯅꯤꯄꯨꯔ ꯁꯥꯍꯤꯇ꯭ꯌ ꯄꯔꯤꯁꯠ ꯑꯁꯥꯝ ꯍꯣꯖꯥꯏ ꯗꯤꯁꯇ꯭ꯔꯤꯛ ꯀꯃꯤꯇꯤꯒꯤ ꯖꯦꯅꯔꯦꯜ ꯁꯦꯀ꯭ꯔꯦꯇꯔꯤ ꯑꯃ ꯑꯣꯏꯅ ꯊꯧꯒꯥꯏ ꯄꯨꯈꯤ꯫ ইয়াৰ পাছতে মই টুটুমণি গগৈ ছাৰক মমেণ্টো প্ৰদান কৰিবৰ বাবে অনুৰোধ জনাইছোঁ। ꯑꯁꯤꯗꯁꯨ ꯅꯠꯇꯅ ꯃꯩꯇꯩ ꯏꯅꯥꯠ ꯀꯟꯕ ꯂꯨꯞꯀꯤ ꯚꯥꯏꯁ ꯄ꯭ꯔꯁꯤꯗꯦꯟꯠ ꯑꯃꯗꯤ ꯄ꯭ꯔꯁꯤꯗꯦꯟꯠꯀꯤ ꯊꯧꯒꯥꯏꯁꯨ ꯄꯨꯗꯨꯅ ꯍꯧꯒꯠꯂꯛꯂꯤꯕ ꯃꯄꯥꯟ ꯃꯅꯤꯄꯨꯔꯒꯤ ꯅꯍꯥꯁꯤꯡ ꯑꯃꯗꯤ ꯃꯍꯩꯔꯣꯏ ꯀꯌꯥꯗ ইয়াৰ পাছতেই মই জিতেন চেতিয়া ছাৰক মমেণ্টো আগবঢ়াবৰ বাবে অনুৰোধ জনাইছোঁ। ꯍꯧꯒꯠꯂꯛꯂꯤꯕ ꯃꯄꯥꯟ ꯃꯅꯤꯄꯨꯔꯒꯤ ꯅꯍꯥꯁꯤꯡ ꯑꯃꯗꯤ ꯃꯍꯩꯔꯣꯏ ꯀꯌꯥꯗ ꯃꯩꯇꯩ ꯃꯌꯦꯛ ꯇꯥꯛꯄꯤ ꯇꯝꯕꯤꯕꯒꯤ ꯊꯧꯒꯥꯏ ꯂꯧꯈꯤ꯫ ꯃꯊꯪꯗ ꯅꯣꯡꯂꯩꯃ ꯍꯥꯎꯕꯝ ꯏꯃꯥꯕꯨꯁꯨ ꯑꯩꯈꯣꯏꯒꯤ ꯃꯣꯃꯦꯟꯇꯣ ꯑꯁꯤ ꯂꯥꯟꯊꯣꯛꯄꯤꯅꯕꯒꯤꯗꯃꯛꯇ ꯅꯣꯜꯂꯨꯛꯆꯔꯤ꯫ ꯍꯧꯖꯤꯛ ꯍꯧꯖꯤꯛ ꯑꯁꯥꯝ ꯁꯥꯍꯤꯇ꯭ꯌ ꯁꯚꯥꯒꯤ ꯂꯥꯏꯐ ꯃꯦꯝꯕꯔ ꯑꯃꯗꯤ ꯍꯣꯖꯥꯏ ꯕ꯭ꯔꯥꯟꯆꯀꯤ ꯃꯦꯝꯕꯔ ꯑꯃꯁꯨ ꯑꯣꯏꯕꯤꯔꯤ꯫ ꯉꯁꯤ ꯄꯤꯔꯤꯕ ꯑꯦꯋꯥꯔꯗ ꯑꯁꯤ ꯀꯌꯥꯒꯤ ꯃꯇꯤꯛ ꯑꯩꯈꯣꯏꯗ ꯊꯧꯅꯥ ꯄꯤꯒꯅꯤ꯫ ꯏꯕꯨꯙꯧꯅ ꯆꯠꯂꯝꯕ ꯂꯝꯆꯠ ꯑꯩꯈꯣꯏꯁꯨ ꯆꯥꯔꯣꯟ ꯁꯨꯔꯣꯟ ꯑꯃ ꯑꯣꯏꯅ ꯑꯩꯈꯣꯏꯁꯨ ꯆꯠꯐꯝ ꯊꯣꯛꯏ ꯍꯥꯏꯕꯁꯤ ꯑꯩ ꯊꯥꯖꯩ꯫ ꯑꯗꯨꯕꯨ ꯉꯁꯥꯏꯒꯤ ꯀꯤ-ꯅꯣꯠ ꯑꯦꯗ꯭ꯔꯦꯁꯇ ꯍꯥꯏꯔꯤꯕ ꯊꯧꯔꯝ ꯑꯁꯤꯒꯤ ꯅꯨꯡꯒꯤ ꯑꯣꯏꯕ ꯋꯥꯔꯣꯜ ꯀꯔꯤꯅꯣ ꯍꯥꯏꯕꯗꯨꯗꯤ ꯁꯦꯡꯅ ꯑꯗꯨꯃꯛ ꯄꯥꯎꯗꯝꯈ꯭ꯔꯦ꯫ ꯑꯗꯨꯕꯨ ꯅꯨꯃꯤꯠ ꯑꯁꯤꯒ ꯃꯔꯤ ꯂꯩꯅꯅ ꯑꯩꯅ ꯈꯖꯤꯛꯇꯪ ꯈꯪꯖꯕ ꯈꯔ ꯃꯌꯥꯝꯗ ꯑꯩ ꯇꯝꯖꯔꯝꯒꯦ꯫ ꯁꯦꯡꯅꯗꯤ ꯅꯨꯃꯤꯠ ꯑꯁꯤ ꯅꯤꯡꯁꯤꯡꯂꯨꯔꯒꯗꯤ ꯌꯥꯝꯅ ꯄꯨꯛꯅꯤꯡ ꯅꯨꯡꯁꯤꯅꯤꯡꯉꯥꯏ ꯑꯣꯏꯕ ꯑꯩꯈꯣꯏꯒꯤ ꯏꯇꯤꯍꯥꯁꯀꯤ ꯑꯣꯏꯕ ꯂꯨꯔꯕ ꯇꯥꯡꯀꯛ ꯑꯃꯅꯤ꯫ ꯄꯨꯋꯥꯔꯤꯒꯤ ꯀꯜꯂꯕ ꯇꯨꯔꯩ ꯑꯃꯅ ꯆꯍꯤ 7 ꯈꯨꯟꯇꯥꯛꯂꯨꯔꯕꯒꯤ ꯇꯨꯡꯗ ꯃꯥꯂꯦꯝꯗ ꯃꯩꯇꯩ ꯍꯥꯏꯅ ꯈꯪꯅꯔꯕ ꯌꯦꯛ ꯇꯔꯦꯠ ꯁꯂꯥꯏ ꯃꯥꯄꯟꯅ ꯁꯛꯈꯪꯅꯔꯤꯕ ꯑꯗꯨꯒꯨꯝꯕ ꯃꯩꯇꯩ ꯃꯆꯥꯁꯤꯡ ꯏꯔꯝꯗꯝ ꯃꯤꯇꯩꯕꯥꯛ ꯏꯃꯥ ꯂꯩꯄꯥꯛꯄꯨ ꯍꯥꯏꯔꯤꯕ ꯇꯥꯡꯀꯛ ꯑꯁꯤꯗ ꯊꯥꯗꯣꯛꯂꯝꯃꯒ ꯍꯤꯡꯅꯅꯕꯒꯤꯗꯃꯛꯇꯗ ꯃꯀꯩ ꯁꯂꯥꯏ ꯅꯥꯏꯗꯅ ꯆꯦꯟꯈꯤꯕ ꯅꯨꯃꯤꯠ ꯑꯗꯣ ꯉꯁꯤꯃꯛꯅꯤ ꯍꯥꯏꯕꯁꯤ ꯑꯩ ꯊꯝꯖꯅꯤꯡꯏ꯫ ꯂꯣꯏꯅꯅ ꯉꯁꯤꯗꯤ ꯃꯥꯂꯦꯝꯒꯤ ꯃꯐꯝ ꯈꯨꯗꯤꯡꯃꯛꯇ ꯆꯣꯏꯖꯥꯏꯅꯅ ꯇꯥꯗꯨꯅ ꯂꯩꯔꯤꯕ ꯃꯩꯇꯩ ꯏ ꯑꯩꯈꯣꯏ ꯈꯨꯗꯤꯡꯃꯛ ꯑꯃꯠꯇꯅꯤ, ꯁꯨꯔꯣꯟ ꯆꯥꯔꯣꯟꯅꯤ꯫ ꯑꯃꯠꯇ ꯑꯣꯏꯒꯗꯕꯅꯤ, ꯑꯩꯈꯣꯏ ꯈꯨꯗꯤꯡꯃꯛ ꯑꯄꯨꯟꯕ ꯃꯐꯝ ꯑꯃꯗ ꯂꯩꯒꯗꯕꯅꯤ꯫ ꯂꯩꯔꯨ ꯂꯩꯔꯨꯕ ꯃꯐꯝ ꯑꯗꯨꯅ ꯑꯩꯈꯣꯏꯒꯤ ꯄꯣꯛꯅꯐꯝꯅꯤ꯫ ꯄꯣꯛꯅꯐꯝ ꯑꯗꯨꯒ ꯂꯣꯏꯅ ꯂꯣꯏꯅꯅ ꯑꯩꯈꯣꯏꯒꯤ ꯇꯧꯐꯝ ꯀꯔꯤ ꯊꯣꯛꯏ ꯑꯃꯁꯨꯡ ꯑꯩꯈꯣꯏꯅ ꯏꯃꯥ ꯂꯩꯄꯥꯛ ꯃꯩꯇ꯭ꯔꯥꯏꯕꯨ ꯊꯥꯗꯣꯛꯂꯦ ꯍꯥꯏꯔꯒ ꯃꯐꯝ ꯑꯁꯤꯗ ꯂꯩꯖꯔꯒꯁꯨ ꯑꯩꯈꯣꯏꯒꯤ ꯉꯁꯤ ꯂꯥꯛꯀꯗꯧꯔꯤꯕ ꯇꯨꯡꯒꯤ ꯄꯨꯋꯥꯔꯤ ꯑꯣꯏꯒꯗꯧꯔꯤꯕ ꯇꯥꯡꯀꯛ ꯀꯌꯥꯗꯗꯤ ꯑꯩꯈꯣꯏꯁꯨ ꯄꯥꯟ ꯑꯃꯁꯨꯡ ꯃꯅꯨꯡ ꯑꯃꯁꯨꯡ ꯃꯄꯥꯟ ꯅꯥꯏꯗꯅ ꯑꯩꯈꯣꯏ ꯈꯨꯗꯤꯡꯃꯛ ꯑꯃꯠꯇ ꯑꯣꯏꯅ ꯂꯦꯞꯂꯒꯗꯤ ꯑꯩꯈꯣꯏ ꯃꯥꯡꯗ ꯑꯁꯤꯒꯨꯝꯕ ꯑꯆꯧꯕ ꯑꯋꯥꯕ ꯀꯌꯥ ꯂꯥꯛꯂꯒꯁꯨ ꯑꯩꯈꯣꯏꯅ ꯂꯥꯏꯅ ꯂꯥꯟꯊꯦꯡꯅꯕ ꯉꯝꯒꯅꯤ ꯍꯥꯏꯕꯁꯦ ꯑꯩ ꯊꯥꯖꯩ꯫ ꯑꯩꯈꯣꯏ ꯉꯁꯤꯗꯒꯤ ꯍꯧꯅ ꯑꯃꯨꯛ ꯍꯟꯅ ꯈꯨꯟꯇꯥꯛꯂꯔꯣꯏꯁꯤ ꯍꯥꯏꯕꯁꯦ ꯃꯥꯂꯦꯝꯗ ꯂꯩꯔꯤꯕ ꯃꯩꯇꯩ ꯆꯥ ꯈꯨꯗꯤꯡꯃꯛꯅ ꯅꯤꯡꯂꯁꯤ ꯍꯥꯏꯕꯁꯦ ꯊꯝꯖꯔꯒ ꯑꯩ ꯇꯦꯟꯇꯛꯄ ꯋꯥꯍꯩ ꯑꯁꯦ ꯃꯇꯥꯡ ꯑꯁꯤꯗ ꯂꯣꯏꯁꯤꯟꯖꯩ꯫ ꯑꯃꯨꯛ ꯍꯟꯅ ꯃꯌꯥꯝ ꯃꯐꯝꯗ ꯀꯣꯛ ꯅꯣꯟꯖꯔꯤ꯫ ꯍꯣꯖꯥꯏ ꯀꯣꯂꯦꯖ ꯑꯁꯤꯕꯨ ꯔꯕꯤꯟꯗ꯭ꯔꯅꯥꯊ ꯇꯦꯒꯣꯔ ꯌꯨꯅꯤꯚꯔꯁꯤꯇꯤ ꯃꯤꯡꯊꯣꯟꯗꯨꯅ ꯑꯞꯒ꯭ꯔꯦꯗ ꯇꯧꯕꯤꯔꯦ꯫ ꯔꯕꯤꯟꯗ꯭ꯔꯅꯥꯊ ꯇꯦꯒꯣꯔ ꯌꯨꯅꯤꯚꯔꯁꯤꯇꯤꯒꯤ ꯑꯦꯁꯤꯁꯇꯦꯟ ꯄ꯭ꯔꯣꯐꯦꯁꯔ ꯑꯣꯏꯕꯤꯔꯤꯕ, ꯏꯀꯥꯏ ꯈꯨꯝꯅꯖꯔꯤꯕ ꯍꯣꯖꯥꯏꯒꯤ ꯑꯩꯒꯤ ꯏꯅꯥꯎ ꯗꯤꯖꯃꯅꯤ ꯁꯔꯃꯥꯕꯨ꯫ ꯑꯩꯈꯣꯏꯅ ꯄ꯭ꯔꯤꯊꯤꯕꯤꯒꯤ ꯏꯇꯤꯍꯥꯁꯇ ꯌꯦꯡꯉꯨꯔꯒꯗꯤ, ꯑꯩꯈꯣꯏꯅ 18ꯁꯨꯕ ꯆꯍꯤꯆꯥ ꯑꯁꯤ ꯌꯥꯝꯅ ꯀ꯭ꯔꯨꯁꯤꯌꯦꯜ ꯑꯣꯏꯕ ꯃꯑꯣꯡ ꯃꯑꯣꯡꯒꯤ ꯋꯥꯊꯣꯛ, ꯊꯧꯗꯣꯛ ꯋꯥꯊꯣꯛ ꯀꯌꯥ ꯊꯣꯛꯈꯤꯕ ꯑꯗꯨꯒꯨꯝꯕ ꯆꯍꯤꯆꯥ ꯑꯃꯅꯤ꯫ French Revolution, American War of Independence ꯑꯁꯤꯅꯆꯤꯡꯕ 18ꯁꯨꯕ ꯆꯍꯤꯆꯥꯗꯒꯤ ꯊꯣꯛꯈꯤ꯫ ꯑꯗꯨꯕꯨ 33 ADꯗꯒꯤ ꯑꯩꯈꯣꯏꯅ ꯑꯏꯕ ꯍꯤꯁꯇ꯭ꯔꯤ ꯂꯩꯔꯕ ꯀꯥꯡꯂꯨꯞ ꯃꯅꯤꯄꯨꯔꯤ ꯀꯧꯕ ꯁꯥꯒꯩ ꯑꯁꯤ, ꯃꯩꯇꯩ ꯍꯥꯏꯕ ꯁꯥꯒꯩ ꯑꯁꯤꯒꯤ ꯍꯥꯏꯔꯤꯕ 18ꯁꯨꯕ ꯆꯍꯤꯆꯥ ꯑꯁꯤ ꯌꯥꯝꯅ ꯃꯔꯨ ꯑꯣꯏꯕ ꯁꯦꯟꯆꯨꯔꯤ ꯑꯃ ꯑꯣꯏ꯫ ꯅꯣꯔꯠ ꯏꯁ ꯍꯤꯁꯇ꯭ꯔꯤꯒꯤ ꯌꯥꯝꯅ ꯃꯔꯨ ꯑꯣꯏꯔꯕ ꯑꯦꯛꯁꯄꯔꯠ ꯑꯃ ꯁꯖꯜ ꯅꯥꯒꯅ ꯃꯍꯥꯛꯀꯤ ꯑꯥꯔꯇꯤꯀꯜ ꯑꯃꯗ ꯍꯥꯏꯔꯝꯃꯤ, ꯃꯅꯤꯄꯨꯔꯒꯤ ꯍꯤꯁꯇ꯭ꯔꯤ ꯃꯔꯝꯗ ꯃꯍꯥꯛꯅ ꯍꯥꯏꯔꯝꯃꯤ, 18ꯁꯨꯕ ꯆꯍꯤꯆꯥ ꯑꯁꯦ ꯃꯅꯤꯄꯨꯔꯗ ꯑꯀꯟꯕ ꯅꯤꯡꯊꯧꯁꯤꯡꯒꯤ ꯂꯣꯏꯔꯕ ꯑꯔꯣꯏꯕ ꯃꯇꯝꯅꯦꯅ, ꯑꯔꯣꯏꯕ ꯆꯍꯤꯆꯥꯅꯦ ꯍꯥꯏꯅ꯫ ꯑꯩꯈꯣꯏꯅ ꯃꯥꯡꯆꯠꯇ 18ꯁꯨꯕ ꯆꯍꯤꯆꯥꯒꯤ ꯃꯅꯤꯄꯨꯔꯒꯤ ꯍꯤꯁꯇ꯭ꯔꯤꯗ ꯑꯃꯨꯛ ꯑꯅꯧꯕ ꯑꯑꯣꯟꯕ ꯑꯃ ꯂꯥꯛꯈꯤꯕ ꯃꯌꯥꯝꯅ ꯈꯪꯅꯔꯕ ꯉꯥꯛꯇꯅꯤ꯫ ꯆꯍꯤ 18ꯁꯨꯕ ꯆꯍꯤꯆꯥ ꯑꯁꯤꯗ ꯃꯅꯤꯄꯨꯔꯗ ꯁꯪꯁꯀ꯭ꯔꯤꯇꯥꯏꯖꯦꯁꯟ ꯄ꯭ꯔꯣꯁꯦꯁ ꯍꯧꯔꯛꯈꯤ꯫ ꯍꯤꯟꯗꯨ ꯂꯥꯏꯅꯤꯡ ꯆꯠꯄ ꯃꯌꯥꯝꯅ ꯍꯧꯔꯛꯈꯤ꯫ ꯃꯔꯛ ꯑꯁꯤꯗ ꯑꯩꯈꯣꯏꯅ ꯌꯥꯝꯅ ꯀꯟꯇ꯭ꯔꯣꯚꯔꯁꯤꯗꯤ ꯑꯣꯏꯕ ꯃꯍꯥꯔꯥꯖ ꯒꯔꯤꯕ ꯅꯋꯥꯖ ꯅꯠꯇ꯭ꯔꯒ ꯄꯥꯝꯍꯩꯕ ꯍꯥꯏꯅ ꯀꯧꯕ ꯏꯅꯤꯡꯊꯧ ꯑꯁꯤꯒꯤ ꯁꯅꯥ ꯍꯥꯛꯇꯛ ꯑꯁꯤꯗ ꯃꯩꯇꯩ ꯅꯤꯡꯊꯧꯒꯤ ꯑꯀꯟ ꯑꯊꯧꯁꯤꯡꯒꯤ ꯖꯨꯒ ꯂꯣꯏꯔꯦ ꯍꯥꯏꯗꯨꯅ ꯍꯧꯖꯤꯛꯀꯤ ꯍꯥꯏꯔꯤꯕ ꯑꯣꯖꯥ ꯑꯁꯤꯅ ꯆꯤꯡꯊꯔꯝꯃꯤ꯫ ꯃꯔꯝꯗꯤ ꯃꯃꯥꯡꯉꯩꯗ ꯑꯩꯈꯣꯏꯅ ꯆꯍꯤ 7 ꯈꯨꯟꯇꯥꯛꯄꯒꯤ ꯊꯧꯗꯣꯛ ꯑꯁꯤꯒ ꯃꯔꯤ ꯂꯩꯅꯅ ꯍꯧꯔꯛꯄꯗ ꯑꯋꯥꯒꯤ ꯂꯥꯟ ꯍꯥꯏꯕꯁꯦ, ꯑꯋꯥ ꯅꯠꯇ꯭ꯔꯒ ꯕꯥꯔꯃꯤꯁꯁꯤꯡꯅ ꯂꯥꯟꯗꯥꯔꯛꯄꯁꯦ ꯃꯅꯤꯄꯨꯔꯗ ꯃꯁꯤꯡ ꯈꯪꯗꯅ ꯂꯥꯟꯗꯥꯈꯤ꯫ ꯑꯗꯨꯕꯨ ꯃꯩꯇꯩꯒꯤ ꯑꯀꯟ ꯊꯧꯕ, ꯏꯆꯪ ꯏꯊꯧ, ꯊꯧꯅꯥ ꯐꯕ ꯅꯤꯡꯊꯧꯁꯤꯡ ꯂꯩꯔꯤꯉꯩꯗ ꯑꯋꯥꯅ ꯀꯩꯗꯧꯉꯩꯗꯁꯨ ꯃꯩꯇꯩꯕꯨ ꯃꯥꯏꯊꯤꯕ ꯄꯤꯕ ꯉꯝꯈꯤꯗꯦ꯫ ꯑꯗꯨꯕꯨ ꯃꯩꯗꯤꯡꯉꯨ ꯄꯥꯝꯍꯩꯕ ꯂꯩꯈꯤꯗ꯭ꯔꯕ ꯇꯨꯡꯗ ꯃꯍꯥꯔꯥꯖ ꯚꯥꯒ꯭ꯌꯆꯟꯗ꯭ꯔꯒꯤ ꯃꯇꯝꯗ ꯑꯋꯥꯅ ꯂꯥꯟꯊꯥꯈꯤ꯫ ꯃꯍꯥꯔꯥꯖ ꯚꯥꯒ꯭ꯌꯆꯟꯗ꯭ꯔ ꯇꯦꯈꯥꯎꯂꯝ, ꯑꯩꯈꯣꯏꯅ ꯍꯧꯖꯤꯛ ꯂꯩꯔꯤꯕ ꯂꯝꯗꯝ ꯑꯁꯤꯗ ꯂꯥꯟꯖꯦꯜꯂꯛꯈꯤ꯫ ꯃꯁꯤꯒꯤ ꯋꯥꯊꯣꯛ, ꯊꯧꯗꯣꯛ ꯋꯥꯊꯣꯛ ꯀꯌꯥ ꯃꯌꯥꯝꯅ ꯈꯪꯕꯤꯔ ꯉꯥꯛꯇꯅꯤ꯫ ꯃꯗꯨꯒꯤ ꯃꯇꯨꯡꯗ ꯑꯁꯥꯝ ꯑꯃꯁꯨꯡ ꯃꯅꯤꯄꯨꯔꯒꯤ ꯃꯔꯛꯇ ꯌꯥꯝꯅ ꯐꯖꯔꯕ ꯃꯔꯤ ꯀꯌꯥ ꯁꯦꯝꯒꯠꯂꯛꯈꯤ꯫ ꯃꯗꯨꯒꯤ ꯀꯣꯟꯁꯤꯀ꯭ꯋꯦꯟꯁ ꯑꯃ ꯑꯣꯏꯅ, ꯃꯗꯨꯒꯤ ꯔꯤꯖꯜꯠ ꯑꯣꯏꯅ ꯃꯍꯥꯔꯥꯖ ꯚꯥꯒ꯭ꯌꯆꯟꯗ꯭ꯔꯒꯤ ꯂꯥꯟꯖꯦꯜꯂꯛꯄꯁꯤꯒ ꯑꯁꯥꯝ ꯑꯃꯁꯨꯡ ꯃꯅꯤꯄꯨꯔꯒꯤ ꯃꯔꯛꯇ ꯌꯥꯝꯅ ꯐꯖꯔꯕ ꯃꯦꯇ꯭ꯔꯤꯃꯣꯅꯤꯌꯦꯜ ꯔꯤꯂꯦꯁꯟꯁꯨ ꯁꯦꯝꯒꯠꯈꯤ꯫ ꯑꯃꯗꯤ ꯗꯤꯄ꯭ꯂꯣꯃꯦꯁꯤꯒꯤ ꯄꯣꯂꯤꯁꯤ ꯑꯃ ꯑꯣꯏꯅ ꯃꯍꯥꯛꯅ ꯃꯍꯥꯛꯀꯤ ꯃꯆꯥꯅꯨꯄꯤ, ꯃꯆꯥ ꯏꯕꯦꯝꯃ ꯀꯨꯔꯪꯒꯅꯌꯅꯤ, ꯇꯦꯈꯥꯎ ꯂꯩꯃꯁꯨ ꯍꯥꯏꯔ ꯈꯪꯅꯕ ꯀꯨꯔꯪꯒꯅꯌꯅꯤ ꯑꯁꯥꯝꯒꯤ ꯁ꯭ꯋꯔꯒꯗꯦꯎ ꯔꯥꯖꯦꯁ꯭ꯋꯔ ꯁꯤꯡꯍꯗ ꯊꯥꯖꯕꯤꯔꯛꯈꯤ꯫ ꯃꯁꯤꯒꯤ ꯃꯇꯨꯡ ꯇꯥꯔꯛꯄ ꯃꯇꯝ ꯑꯁꯤ 19th ꯁꯦꯟꯆꯨꯔꯤꯗ ꯑꯩꯈꯣꯏꯅ ꯑꯃꯨꯛ ꯂꯥꯛꯂꯒꯗꯤ ꯍꯧꯖꯤꯛꯀꯤ ꯆꯍꯤ 7 ꯈꯨꯟꯇꯥꯛꯄꯒꯤ ꯇꯨꯖꯨꯡꯂꯕ, ꯀꯤꯔꯕ ꯊꯧꯗꯣꯛ ꯀꯌꯥ ꯑꯩꯈꯣꯏꯅ ꯂꯩ꯫ ꯃꯁꯤ ꯑꯩꯈꯣꯏꯒꯤ ꯆꯍꯤ 7 ꯈꯨꯟꯇꯥꯛꯄꯒꯤ ꯃꯇꯝꯗ ꯀꯔꯤ ꯊꯣꯛꯈꯤ, ꯆꯍꯤ 7 ꯈꯨꯟꯇꯥꯛꯄꯁꯤ ꯀꯔꯝ ꯇꯧꯈꯤ ꯍꯥꯏꯕꯁꯤ ꯊꯥꯏꯅ ꯃꯃꯥꯡꯉꯩꯒꯤ ꯑꯩꯈꯣꯏꯅ ꯑꯍꯟꯁꯤꯡ, ꯑꯩꯈꯣꯏꯒꯤ ꯏꯄꯨꯒꯤ ꯂꯦꯡꯒꯥꯒꯤ ꯀꯥꯡꯕꯨꯁꯤꯡꯅꯁꯨ ꯂꯤꯔꯝꯃꯤ꯫ ꯃꯈꯣꯏꯁꯨ ꯊꯦꯡꯅꯍꯧꯕ ꯅꯠꯇꯦ, ꯃꯈꯣꯏꯒꯤ ꯃꯃꯥꯡꯗ ꯂꯩꯔꯝꯕ ꯑꯍꯜꯁꯤꯡꯅꯁꯨ ꯆꯤꯟꯕꯨꯡꯗ ꯑꯩꯈꯣꯏꯒꯤ ꯏꯇꯤꯍꯥꯁꯁꯦ ꯆꯤꯟ ꯑꯃꯅ ꯑꯃꯗ ꯂꯤꯔꯒ ꯂꯩꯔꯛꯄꯗ ꯍꯥꯏꯔꯝꯃꯤ꯫ ꯌꯥꯝꯅ ꯀꯤꯅꯤꯡꯉꯥꯏ ꯑꯣꯏꯕ ꯑꯁꯤ ꯑꯩꯈꯣꯏꯒꯤ ꯍꯤꯁꯇꯣꯔꯤꯌꯟꯁꯤꯡꯅꯁꯨ ꯁꯨꯃꯥꯏꯅ ꯍꯥꯏ, "It was some sort of genocide of Manipuris" ꯍꯥꯏꯅ꯫ ꯑꯁꯤ ꯖꯦꯅꯣꯁꯥꯏꯠꯅꯦꯕ꯫ ꯃꯩꯇꯩ ꯍꯥꯏꯕ ꯖꯥꯇꯤ ꯑꯁꯤ ꯇꯨꯝꯈ꯭ꯔꯁꯅꯨ ꯍꯥꯏꯕꯒꯤ ꯃꯇꯥꯒꯨꯝ ꯑꯐꯪꯕ ꯍꯥꯠꯄꯤ, ꯑꯉꯥꯡ ꯅꯨꯡꯗ ꯊꯥꯔꯒ ꯍꯥꯠꯂꯦ ꯍꯥꯏꯕ, ꯃꯩꯇꯩ ꯍꯥꯏꯕ ꯖꯥꯇꯤ ꯑꯁꯤ ꯃꯅꯤꯄꯨꯔꯗ ꯂꯩꯕ ꯉꯝꯗꯗꯨꯅ ꯃꯅꯤꯄꯨꯔꯗꯒꯤ ꯀꯥꯏꯗꯨꯅ ꯂꯥꯟꯖꯦꯜꯂꯛꯇꯨꯅ ꯀꯁꯥꯔꯗ ꯆꯦꯜꯂꯛꯈꯤ꯫ ꯀꯁꯥꯔꯗꯒꯤ ꯑꯁꯨꯝ ꯁꯨꯝ ꯇꯧꯗꯅ ꯚꯥꯔꯠꯀꯤ ꯑꯇꯣꯞ ꯑꯇꯣꯞꯄ ꯔꯥꯖ꯭ꯌ ꯃꯌꯥꯝꯗ, ꯇ꯭ꯔꯤꯄꯨꯔꯥꯗ, ꯕꯪꯒ꯭ꯂꯥꯗꯦꯁ ꯌꯧꯅ ꯆꯦꯟꯈꯤꯕꯁꯨ ꯀꯌꯥ ꯑꯃ ꯌꯥꯎꯔꯦ꯫ ꯃꯁꯤꯒꯤ ꯃꯇꯨꯡꯗ ꯃꯍꯥꯔꯥꯖ ꯒꯝꯚꯤꯔ ꯁꯤꯡꯍꯁꯤꯅ ꯃꯄꯥꯟꯗ ꯂꯥꯟꯖꯦꯜꯂꯛꯄ ꯃꯌꯥꯝ ꯑꯁꯤꯕꯨ ꯈꯣꯝꯖꯤꯟꯗꯨꯅ, ꯇꯧꯕꯗꯤ ꯃꯁꯤꯒ ꯊꯧꯗꯣꯛ ꯋꯥꯊꯣꯛ ꯀꯌꯥ ꯑꯃ ꯂꯩꯈ꯭ꯔꯦ, ꯕ꯭ꯔꯤꯇꯤꯁꯀ ꯀꯃꯥꯏꯅ ꯑꯦꯒ꯭ꯔꯤꯃꯦꯟ ꯇꯧꯅꯈꯤꯕ ꯈꯣꯠꯅꯈꯤꯕ, ꯃꯁꯤ ꯃꯇꯝ ꯂꯩꯇꯕꯅ ꯑꯣꯖꯥꯅ ꯃꯇꯝ ꯂꯩꯇꯦ ꯍꯥꯏꯕꯤꯔꯕꯅꯤꯅ ꯌꯥꯝ ꯇꯦꯟꯁꯤꯟꯅ ꯃꯁꯤꯒ ꯄꯟꯖꯔꯒꯦ꯫ ꯃꯅꯤꯄꯨꯔ ꯃꯄꯥꯟꯗ ꯂꯩꯕ ꯃꯩꯇꯩ ꯃꯌꯥꯝ ꯑꯁꯤ ꯈꯣꯝꯖꯤꯟꯕꯤꯔꯒ ꯃꯅꯤꯄꯨꯔ ꯂꯦꯚꯤ ꯍꯥꯏꯕ ꯑꯃ ꯁꯦꯝꯂꯒ, ꯃꯁꯤ ꯃꯅꯤꯄꯨꯔꯒꯤ ꯑꯍꯥꯟꯕ ꯁ꯭ꯇꯦꯟꯗꯤꯡ ꯑꯥꯔꯃꯤꯅꯤꯁꯨ ꯍꯥꯏ꯫ ꯃꯁꯤꯅ ꯃꯅꯤꯄꯨꯔꯗ ꯑꯃꯨꯛ ꯑꯋꯥꯒꯤ ꯃꯊꯛꯇ ꯆꯠꯇꯨꯅ ꯂꯥꯟꯗꯥꯗꯨꯅ ꯃꯅꯤꯄꯨꯔꯒꯤ ꯅꯤꯡꯇꯝꯕ ꯄꯨꯔꯛꯄ ꯉꯝꯈꯤ꯫ ꯉꯁꯤ ꯒꯝꯚꯤꯔ ꯁꯤꯡꯍꯒꯤ ꯅꯤꯡꯁꯤꯡ ꯅꯨꯃꯤꯠꯁꯤꯗ ꯒꯝꯚꯤꯔ ꯁꯤꯡꯍꯒꯤ ꯑꯩ ꯐꯠꯇꯕ ꯋꯥꯗꯤ ꯍꯥꯏꯔꯔꯣꯏ, ꯀꯔꯤꯒꯤꯅꯣ ꯍꯥꯏꯗ ꯃꯥꯏꯁꯨ ꯃꯔꯝꯆꯠ ꯆꯨꯝꯗꯕ ꯈꯔ ꯂꯩꯔꯝꯃꯤ꯫ ꯑꯗꯨꯅ ꯃꯍꯥꯛꯁꯨ ꯅꯤꯡꯊꯧ ꯁꯦꯝꯕ ꯈꯣꯠꯄꯗ ꯌꯥꯎꯔꯝꯃꯤ꯫ ꯅꯤꯡꯊꯧ ꯃꯆꯥ ꯑꯣꯏꯅ ꯃꯍꯥꯛꯇꯤ ꯚꯥꯏꯒꯆꯟꯗ꯭ꯔ ꯃꯍꯥꯔꯥꯖꯀꯤ ꯃꯆꯥ ꯅꯠꯇꯦ꯫ ꯃꯌꯥꯝꯁꯤ ꯑꯀꯣꯟꯕꯗ ꯃꯥꯔꯖꯤꯠꯀꯤ ꯍꯥꯛꯇꯛꯇ ꯑꯋꯥ ꯂꯥꯟꯃꯤ ꯄꯨꯔꯒ ꯃꯅꯤꯄꯨꯔꯁꯦ ꯃꯥꯔꯖꯤꯠꯅ ꯄꯥꯜꯂꯀꯥꯟꯗ, ꯃꯥꯔꯖꯤꯠꯁꯤꯗꯤ ꯁꯦꯝꯕ ꯁꯥꯕꯗꯤ ꯌꯥꯝ ꯀꯜꯂꯝꯃꯤ꯫ ꯃꯥꯁꯤ ꯕꯔꯃꯥꯗ ꯃꯇꯝ ꯀꯨꯏꯅ ꯂꯩꯔꯝꯃꯤ꯫ ꯑꯗꯨꯗꯒꯤ ꯃꯍꯥꯛꯅ ꯂꯥꯛꯑꯒ ꯀꯣꯅꯨꯡꯁꯦ ꯀꯕꯣ ꯇꯝꯄꯥꯛꯇꯒꯤ ꯎ ꯃꯌꯥꯝ ꯈꯥꯏꯍꯜꯂꯨꯔꯒ ꯁꯅꯥꯅ ꯌꯣꯝꯃꯒ ꯃꯍꯥꯛꯀꯤ ꯀꯣꯅꯨꯡꯁꯤ ꯁꯥꯔꯝꯃꯤ꯫ ꯃꯁꯤ ꯎꯕꯗꯒꯤ ꯑꯋꯥ ꯅꯤꯡꯊꯧꯅ ꯃꯥꯒꯤ ꯄꯥꯎꯁꯤ ꯇꯥꯕꯗꯒꯤ ꯃꯉꯣꯟꯗ ꯃꯥꯔꯖꯤꯠꯀꯤ ꯃꯊꯛꯇ ꯁꯥꯎꯅꯤꯡꯈꯤ꯫ ꯀꯔꯤꯒꯤꯅꯣ ꯍꯥꯏꯗ, ꯃꯥꯔꯖꯤꯠꯁꯤꯗꯤ ꯃꯍꯥꯛꯅ ꯃꯅꯤꯄꯨꯔꯗ ꯅꯪ ꯅꯤꯡꯊꯧ ꯑꯣꯏꯖꯔꯨꯔꯣ ꯍꯥꯏꯅ ꯊꯥꯔꯛꯄꯅꯤ, ꯃꯥꯏ ꯃꯈꯥ ꯄꯣꯟꯕꯅꯤ꯫ ꯑꯗꯨꯅ ꯃꯥꯔꯖꯤꯠꯁꯤꯅ ꯏꯟꯗꯤꯄꯦꯟꯗꯦꯟ ꯅꯤꯡꯊꯧ ꯑꯃ ꯑꯣꯏꯅ, ꯅꯤꯡꯇꯝꯕ ꯅꯤꯡꯊꯧ ꯑꯃ ꯑꯣꯏꯅ ꯃꯅꯤꯄꯨꯔꯁꯤ ꯄꯥꯟꯈꯠꯂꯛꯄꯁꯤꯗ ꯑꯋꯥꯅ ꯑꯃꯨꯛꯀ ꯃꯥꯔꯖꯤꯠꯀꯤ ꯃꯊꯛꯇ ꯂꯥꯟꯗꯥꯔꯛꯏ꯫ ꯉꯁꯥꯏ ꯃꯥꯅ ꯇꯥꯟꯊꯣꯛꯈꯤꯕ ꯃꯌꯥꯝꯕꯗꯨꯒꯤ ꯃꯅꯥꯛꯇ ꯒꯣꯕꯤꯟꯗꯁꯤ ꯄꯨꯔꯒ ꯆꯦꯜꯂꯒ ꯒꯣꯕꯤꯟꯗ ꯁꯤꯟꯅꯔꯨꯔꯦ꯫ ꯑꯗꯨꯅ ꯀꯁꯥꯔ ꯂꯩꯕꯥꯛꯁꯦ ꯚꯥꯒ꯭ꯌꯆꯟꯗ꯭ꯔꯒꯤ ꯃꯆꯥ ꯍꯥꯏꯅ ꯃꯌꯥꯝ ꯌꯦꯟꯅꯔꯒ ꯃꯣꯏꯁꯦ ꯁꯥꯁꯣꯟ ꯇꯧꯕ ꯍꯧꯈ꯭ꯔꯦ꯫ ꯀꯁꯥꯔ ꯅꯤꯡꯊꯧꯁꯦ ꯎꯄꯥꯏ ꯂꯩꯇ꯭ꯔꯦ꯫ ꯁꯤ ꯃꯇꯝꯁꯤꯗ ꯑꯋꯥꯅ ꯃꯅꯤꯄꯨꯔꯁꯤ ꯈꯨꯗꯨꯝ ꯆꯜꯂꯕ ꯃꯇꯝꯁꯤꯗ ꯍꯦꯔꯥꯆꯟꯗ꯭ꯔꯅꯆꯤꯡꯕ ꯅꯤꯡꯊꯧ ꯃꯆꯥ ꯀꯌꯥꯅ ꯒꯣꯔꯤꯂꯥ ꯋꯥꯔ ꯇꯧꯔꯒ ꯃꯥꯏ ꯃꯥꯏ ꯂꯥꯟꯃꯤ ꯈꯔ ꯈꯔ ꯈꯣꯝꯃꯒ ꯑꯋꯥꯁꯤꯕꯨ ꯉꯝꯅꯕ ꯈꯔ ꯈꯔꯗꯤ ꯍꯣꯠꯅꯖꯔꯝꯃꯤ꯫ ꯑꯗꯨꯕꯨ ꯑꯗꯨ ꯀꯩꯗꯧꯉꯩꯗꯁꯨ ꯃꯥꯏ ꯄꯥꯛꯄ ꯉꯝꯈꯤꯗꯦ꯫ ꯑꯋꯥ ꯂꯥꯟꯃꯤ ꯃꯌꯥꯝꯁꯦ ꯀꯁꯥꯔ ꯌꯧꯔꯛꯑꯦ꯫ ꯁꯣꯝꯗꯅ ꯕ꯭ꯔꯍꯃꯄꯨꯇ꯭ꯔ ꯚꯦꯂꯤꯗ ꯒꯨꯋꯥꯍꯥꯇꯤ ꯂꯥꯜꯂꯛꯑꯦ꯫ ꯅꯥꯛꯄꯥꯛ ꯑꯣꯏꯅ ꯅꯣꯔꯠꯀ ꯁꯥꯎꯠꯀ ꯃꯐꯝ ꯑꯅꯤꯁꯤꯗ ꯑꯋꯥ ꯂꯥꯟꯃꯤ ꯃꯌꯥꯝꯁꯦ, ꯑꯍꯣꯝ ꯅꯤꯡꯊꯧꯁꯨ ꯆꯦꯜꯂꯦ, ꯑꯍꯣꯝꯒꯤ ꯂꯩꯄꯥꯛꯁꯦ ꯃꯨꯠꯂꯦ, ꯃꯩꯇꯩ ꯂꯩꯄꯥꯛꯁꯨ ꯃꯨꯠꯂꯦ꯫ ꯑꯍꯣꯝ ꯅꯤꯡꯊꯧꯅ ꯕ꯭ꯔꯤꯇꯤꯁꯀꯤ ꯃꯇꯦꯡ ꯅꯤꯖꯩ, ꯁꯣꯝꯗꯅ ꯀꯁꯥꯔ ꯅꯤꯡꯊꯧꯅ ꯕ꯭ꯔꯤꯇꯤꯁꯀꯤ ꯃꯇꯦꯡ ꯅꯤꯖꯔꯦ꯫ ꯕ꯭ꯔꯤꯇꯤꯁꯅ ꯑꯗꯨꯒꯤ ꯃꯇꯝꯗ ꯃꯅꯤꯄꯨꯔꯒꯤ ꯅꯤꯡꯊꯧ ꯃꯆꯥ ꯃꯌꯥꯝꯁꯦ, ꯀꯁꯥꯔꯗ ꯃꯌꯥꯝ ꯂꯩꯔꯤꯕ ꯅꯤꯡꯊꯧ ꯃꯆꯥ ꯃꯌꯥꯝꯁꯦ, ꯁꯤꯒꯤ ꯃꯔꯛꯇ ꯀꯔꯝꯕꯅ ꯃꯇꯤꯛ ꯆꯥꯒꯦꯅ ꯀꯟꯅ ꯈꯟꯒꯠꯂꯛꯄ ꯑꯃ ꯍꯧꯒꯠꯂꯛꯏ꯫ ꯑꯗꯨꯅ ꯚꯥꯒ꯭ꯌꯆꯟꯗ꯭ꯔꯒꯤ ꯃꯆꯥ ꯃꯌꯥꯝꯁꯦ ꯑꯃꯠꯇ ꯃꯇꯤꯛ ꯆꯥꯕꯅꯦꯅ ꯈꯟꯗ꯭ꯔꯦ꯫ ꯒꯝꯚꯤꯔ ꯁꯤꯡ ꯑꯁꯤꯕꯨ ꯃꯍꯥꯛꯅ ꯃꯇꯤꯛ ꯆꯥꯕꯅꯤ ꯈꯜꯂꯤ꯫ ꯀꯔꯤꯒꯤꯅꯣ ꯍꯥꯏꯗ, ꯒꯝꯚꯤꯔ ꯁꯤꯡꯅ ꯀꯁꯥꯔꯗ ꯇꯥꯔꯛꯄ ꯀꯥꯟꯗ ꯃꯥꯏ ꯂꯥꯟꯃꯤ ꯈꯔ ꯌꯥꯎꯔꯛꯏ꯫ ꯑꯗꯨꯒ ꯂꯩꯔꯤꯕ ꯇ꯭ꯔꯥꯏꯕꯦꯜ ꯑꯦꯔꯤꯌꯥꯁꯤꯗ ꯃꯍꯥꯛꯀꯤ ꯏꯟꯐ꯭ꯂꯨꯌꯦꯟꯁ ꯌꯥꯝ ꯐꯖꯅ ꯂꯩꯔꯝꯃꯤ꯫ ꯑꯗꯨꯅ ꯇꯣꯡꯖꯩ ꯃꯔꯤꯟꯗ ꯕ꯭ꯔꯍꯃꯄꯨꯇ꯭ꯔ ꯚꯦꯂꯤꯗꯗꯤ ꯕ꯭ꯔꯤꯇꯤꯁꯅ ꯃꯁꯥꯅ ꯃꯈꯣꯏꯒꯤ ꯂꯥꯟꯃꯤꯁꯤ ꯄꯨꯔꯒ ꯑꯋꯥꯒꯤ ꯃꯥꯌꯣꯛꯇ ꯂꯥꯟꯗꯥꯔꯝꯃꯤ꯫ ꯁꯣꯝꯗꯗꯤ ꯃꯅꯤꯄꯨꯔꯔꯣꯝꯗꯗꯤ, ꯀꯁꯥꯔꯔꯣꯝꯗꯗꯤ ꯒꯝꯚꯤꯔ ꯁꯤꯡꯍꯒꯤ ꯂꯤꯗꯔꯁꯤꯞꯇ ꯕ꯭ꯔꯤꯇꯤꯁꯅ ꯃꯥꯕꯨ ꯃꯥꯡ ꯊꯥꯅ ꯄꯨꯔꯒ ꯑꯋꯥꯒꯤ ꯃꯥꯌꯣꯛꯇ ꯂꯥꯟꯗꯥꯔꯝꯃꯤ꯫ ꯇꯣꯡꯖꯩ ꯃꯔꯤꯟꯔꯣꯝꯗ ꯂꯥꯟꯗꯥꯔꯛꯑꯒ, ꯑꯗꯨꯒꯤ ꯃꯇꯝꯗꯨꯒ ꯃꯃꯥꯡꯉꯩꯗ ꯁꯤꯗ ꯃꯇꯥꯡ ꯆꯥꯕꯁꯤꯗ ꯋꯥꯍꯩ ꯑꯝꯇꯪ ꯍꯥꯏꯖꯍꯧꯒꯦ꯫ ꯑꯁꯥꯝꯗꯁꯨ ꯃꯅꯤꯄꯨꯔꯗꯁꯨ ꯃꯇꯝꯗꯨꯒ ꯁ꯭ꯇꯦꯟꯗꯤꯡ ꯑꯥꯔꯃꯤ, ꯍꯥꯏꯗꯤ ꯇꯣꯂꯣꯞ ꯆꯥꯕ ꯂꯥꯟꯃꯤ ꯂꯩꯔꯝꯗꯦ꯫ ꯒꯝꯚꯤꯔ ꯁꯤꯡꯍꯒꯤ ꯍꯥꯛꯇꯛꯇꯒꯤ ꯑꯩꯈꯣꯏꯒꯤ ꯕ꯭ꯔꯤꯇꯤꯁꯀꯤ ꯃꯇꯦꯡ ꯄꯥꯡꯕ ꯑꯣꯏꯅ ꯒꯝꯚꯤꯔ ꯁꯤꯡꯍꯅ ꯂꯥꯟꯃꯤ ꯈꯔ ꯈꯣꯝꯖꯤꯜꯂꯝꯃꯤ꯫ ꯃꯁꯤꯕꯨ ꯀꯣꯟꯅ ꯃꯅꯤꯄꯨꯔ ꯂꯦꯚꯤ ꯍꯥꯏꯅ ꯍꯥꯏꯈꯤ꯫ ꯃꯈꯣꯏꯁꯦ ꯁꯦꯟ ꯊꯨꯝ ꯑꯣꯏꯅ ꯄꯤ, ꯇꯣꯂꯣꯞꯁꯦ꯫ ꯑꯗꯨꯒ ꯃꯃꯥꯡꯉꯩꯗꯗꯤ ꯂꯧꯆꯥ ꯑꯣꯏꯅ ꯄꯤꯔꯝꯃꯤ꯫ ꯍꯧꯖꯤꯛꯀꯤ ꯂꯥꯟꯃꯤꯁꯤꯅ ꯂꯥꯛꯑꯒ ꯀꯩꯅꯣ, ꯕ꯭ꯔꯤꯇꯤꯁꯁꯦ ꯑꯁꯣꯝꯗ ꯕ꯭ꯔꯍꯃꯄꯨꯇ꯭ꯔ ꯚꯦꯂꯤꯗꯩꯁꯨ ꯍꯧꯅ ꯆꯦꯜꯂꯦ ꯕ꯭ꯔꯤꯇꯤꯁꯅ ꯇꯥꯟꯕꯗ ꯑꯋꯥꯁꯤꯡꯁꯦ꯫ ꯁꯣꯝꯗꯩꯁꯨ ꯒꯝꯚꯤꯔ ꯁꯤꯡꯍꯒꯤ ꯂꯤꯗꯔꯁꯤꯞꯇ ꯕ꯭ꯔꯤꯇꯤꯁ ꯑꯥꯔꯃꯤꯁꯨ ꯌꯥꯎꯔꯤ꯫ ꯑꯅꯤ ꯁꯣꯝꯗꯒꯤꯁꯨ ꯇꯥꯟꯕꯗ ꯅꯤꯡꯊꯤ ꯇꯨꯔꯦꯟ ꯂꯥꯟꯈ꯭ꯔꯦ꯫ ꯑꯗꯨꯒ ꯑꯀꯣꯟꯕꯗ ꯌꯥꯟꯗꯥꯕꯨꯒꯤ ꯇ꯭ꯔꯤꯇꯤꯁꯤꯗ ꯕ꯭ꯔꯍꯃꯄꯨꯇ꯭ꯔ ꯚꯦꯂꯤꯗꯤ ꯀꯝꯄ꯭ꯂꯤꯠꯂꯤ ꯕ꯭ꯔꯤꯇꯤꯁꯀꯤ ꯃꯈꯨꯠ ꯆꯟꯈ꯭ꯔꯦ꯫ ꯑꯍꯨꯝꯒꯤ ꯅꯤꯡꯊꯧ ꯈꯨꯕꯝ ꯃꯥꯡꯈ꯭ꯔꯦ꯫ ꯃꯅꯤꯄꯨꯔꯗꯗꯤ ꯒꯝꯚꯤꯔ ꯁꯤꯡ ꯑꯁꯤꯕꯨ ꯅꯤꯡꯇꯝꯕ ꯅꯤꯡꯊꯧ ꯑꯣꯏꯅ ꯃꯍꯥꯛꯄꯨ ꯕꯔꯃꯥ ꯑꯃꯁꯨꯡ ꯕ꯭ꯔꯤꯇꯤꯁꯅ ꯔꯦꯀꯣꯛꯅꯤꯁꯟ ꯄꯤꯔꯒ ꯅꯤꯡꯇꯝꯕ ꯅꯤꯡꯊꯧ ꯑꯣꯏꯅ ꯍꯥꯞꯄꯝꯃꯤ꯫ ꯑꯃꯁꯨꯡ ꯑꯗꯨꯃꯥꯏꯅ ꯇꯧꯅ ꯃꯅꯤꯄꯨꯔꯁꯦ ꯈꯨꯟꯇꯥꯛ ꯂꯥꯏꯁꯤ ꯇꯥꯕꯗꯒꯤ ꯆꯍꯤ 7 ꯈꯨꯟꯇꯥꯛꯄꯗ ꯃꯩꯇꯩ ꯄ꯭ꯔꯖꯥ ꯃꯌꯥꯝ ꯋꯥꯅꯈꯤꯕ ꯃꯌꯥꯝꯗꯣ ꯃꯗꯨ ꯑꯃꯨꯛꯀ ꯈꯣꯝꯖꯤꯟ ꯄꯥꯟꯁꯤꯜꯂꯒ ꯃꯅꯤꯄꯨꯔꯁꯤ ꯏꯅꯧ ꯅꯧꯅ ꯑꯃꯨꯛꯀ ꯁꯦꯝꯒꯠꯂꯝꯃꯤ꯫ ꯑꯗꯨꯒꯤꯗꯃꯛꯇ ꯒꯝꯚꯤꯔ ꯁꯤꯡ ꯑꯁꯦ ꯃꯅꯤꯄꯨꯔꯒꯤ ꯏꯇꯤꯍꯥꯁꯇ ꯁꯅꯥꯒꯤ ꯃꯌꯦꯛꯅ ꯁꯣꯏꯗꯅꯃꯛꯀꯤ ꯏꯅ ꯂꯩꯒꯅꯤ꯫ ꯃꯊꯪꯁꯤꯗꯤ ꯌꯥꯝ ꯇꯦꯟꯇꯛꯅ ꯋꯥꯐꯝ ꯊꯝꯕꯤꯅꯕꯒꯤꯗꯃꯛꯇ ꯏꯀꯥꯏ ꯈꯨꯝꯅꯖꯔꯤꯕꯤ ꯏꯃꯥ ꯅꯣꯡꯂꯩꯃ ꯍꯥꯎꯕꯝꯕꯨ ꯅꯣꯜꯂꯨꯛꯆꯔꯤ꯫ ꯑꯩꯈꯣꯏꯅ ꯀꯔꯤ ꯃꯔꯝꯒꯤꯗꯃꯛꯇ ꯆꯍꯤ 7 ꯈꯨꯟꯇꯥꯛꯄꯒꯤ ꯅꯤꯡꯁꯤꯡ ꯅꯨꯃꯤꯠꯀꯤ ꯊꯧꯔꯝ ꯑꯁꯦ ꯄꯥꯡꯊꯣꯛꯂꯤꯕꯅꯣ ꯍꯥꯏꯕꯒꯤ ꯋꯥꯐꯝ ꯑꯁꯤꯅꯤ꯫ ꯑꯗꯨꯅ ꯆꯍꯤ 7 ꯈꯨꯟꯇꯥꯛꯄꯒꯤ ꯅꯤꯡꯁꯤꯡ ꯅꯨꯃꯤꯠ ꯑꯁꯦ ꯑꯁꯥꯝꯒꯤ ꯍꯣꯖꯥꯏꯒꯤ ꯃꯐꯝ ꯀꯌꯥꯗ, ꯕ꯭ꯔꯍꯃꯄꯨꯇ꯭ꯔ ꯚꯦꯂꯤꯒꯤ ꯃꯐꯝ ꯀꯌꯥꯗꯁꯨ 2006ꯇꯒꯤ ꯍꯧꯅ ꯃꯊꯪ ꯃꯊꯪ ꯑꯣꯏꯅ ꯑꯗꯨꯝ ꯄꯥꯡꯊꯣꯛꯇꯨꯅ ꯂꯥꯛꯂꯤ꯫ ꯀꯔꯤ ꯃꯔꯝꯒꯤꯗꯃꯛ ꯑꯩꯈꯣꯏꯅ ꯊꯧꯔꯝ ꯑꯁꯦ ꯄꯥꯡꯊꯣꯛꯂꯤꯕꯅꯣ ꯍꯥꯏꯕꯗꯤ, ꯑꯩꯈꯣꯏꯒꯤ ꯆꯍꯤ 7 ꯈꯨꯟꯇꯥꯛꯄꯒꯤ ꯃꯇꯥꯡ ꯑꯁꯤꯗ ꯆꯣꯏꯖꯥꯏꯅꯅ ꯇꯥꯈ꯭ꯔꯕ ꯑꯩꯈꯣꯏꯒꯤ ꯏꯔꯩꯆꯥꯁꯤꯡ, ꯑꯩꯈꯣꯏꯒꯤ ꯏꯒꯤ ꯏꯔꯤ ꯑꯣꯏꯔꯤꯕ ꯀꯥꯡꯕꯨꯁꯤꯡ ꯑꯁꯤꯕꯨ ꯑꯃꯠꯇ ꯑꯣꯏꯅ ꯄꯨꯟꯁꯤꯟꯗꯨꯅ ꯃꯈꯣꯏꯒꯤ ꯈꯣꯡꯒꯨꯜ ꯂꯤꯅꯕꯒꯤꯗꯃꯛꯇ ꯑꯩꯈꯣꯏ ꯉꯁꯤꯁꯨ ꯃꯐꯝ ꯑꯁꯤꯗ ꯂꯥꯛꯂꯤꯕꯅꯤ꯫ ꯁꯤꯒꯤ ꯃꯃꯥꯡꯗꯁꯨ ꯑꯩꯈꯣꯏꯅ ꯇꯣꯉꯥꯟ ꯇꯣꯉꯥꯟꯕ ꯃꯐꯝ ꯀꯌꯥꯗ ꯆꯠꯇꯨꯅ ꯏꯔꯩꯆꯥꯁꯤꯡ ꯑꯁꯤꯒꯤ ꯏꯒꯤ ꯈꯣꯡꯒꯨꯜ ꯂꯤꯈ꯭ꯔꯕꯅꯤ꯫ ꯑꯩꯈꯣꯏ ꯉꯁꯤ ꯄꯨꯟꯁꯤꯟꯅꯕꯒꯤ ꯑꯃꯠꯇ ꯑꯣꯏꯕꯒꯤ ꯇꯥꯡꯀꯛ ꯑꯗꯨ ꯑꯣꯏꯔꯕꯅꯤ꯫ ꯑꯩꯈꯣꯏ ꯉꯁꯤ ꯄꯨꯟꯁꯤꯟꯅꯗ꯭ꯔꯕꯗꯤ ꯑꯩꯈꯣꯏ ꯄꯨꯟꯁꯤꯁꯤꯗ ꯃꯥꯏ ꯄꯥꯛꯅ ꯍꯤꯡꯕ ꯀꯩꯗꯧꯅꯨꯡꯗꯁꯨ ꯉꯝꯂꯣꯏ꯫ ꯑꯩꯈꯣꯏꯒꯤ ꯐꯨꯔꯨꯞ ꯑꯁꯤ ꯑꯩꯈꯣꯏꯒꯤ ꯃꯥꯂꯦꯝꯒꯤ ꯂꯩꯃꯥꯏ ꯑꯁꯤꯗꯒꯤ ꯃꯨꯠꯈꯤꯒꯅꯤ ꯍꯥꯏꯕꯗ ꯍꯥꯏꯃꯟꯕ ꯊꯣꯛꯂꯣꯏ꯫ ꯑꯗꯨꯅꯗꯤ ꯑꯩꯈꯣꯏ ꯀꯩꯗꯧꯕ ꯇꯥꯏ? ꯑꯩꯈꯣꯏ ꯄꯨꯟꯁꯤꯟꯅꯕ ꯃꯊꯧ ꯇꯥꯏ꯫ ꯑꯩ ꯃꯇꯥꯡ ꯑꯁꯤꯗ ꯑꯩꯅ ꯊꯝꯖꯅꯤꯡꯕꯗꯤ, ꯑꯩꯈꯣꯏꯒꯤ ꯅꯨꯄꯤ ꯈꯨꯟꯅꯥꯏ, ꯑꯩꯈꯣꯏꯒꯤ ꯅꯨꯄꯤꯁꯤꯡꯁꯤꯒꯤ ꯑꯆꯧꯕ ꯊꯧꯗꯥꯡ ꯑꯃ ꯂꯩ ꯍꯥꯏꯕꯁꯦ ꯊꯝꯖꯅꯤꯡꯉꯤ꯫ ꯑꯩꯈꯣꯏ ꯄꯨꯟꯁꯤꯟꯅꯕ ꯍꯥꯏꯕꯁꯦ ꯅꯨꯄꯥ ꯉꯥꯛꯇꯅꯁꯨ ꯄꯪꯍꯣꯠꯇ ꯍꯣꯠꯅꯔꯒ ꯅꯨꯄꯤ ꯌꯥꯎꯗ꯭ꯔꯒꯁꯨ ꯉꯝꯂꯣꯏ, ꯅꯨꯄꯤ ꯉꯥꯛꯇꯅꯁꯨ ꯄꯪꯍꯣꯠꯇ ꯍꯣꯠꯅꯔꯒ ꯅꯨꯄꯥ ꯌꯥꯎꯗ꯭ꯔꯒꯁꯨ ꯉꯝꯂꯣꯏ꯫ ꯑꯗꯨꯅ ꯑꯩꯈꯣꯏꯅ ꯅꯨꯄꯥ ꯅꯨꯄꯤ ꯍꯥꯏꯕꯁꯦ ꯈꯨꯠꯁꯝꯅꯅ ꯆꯠꯃꯤꯟꯅꯗꯨꯅ ꯑꯩꯈꯣꯏꯒꯤ ꯑꯣꯏꯕ ꯈꯨꯟꯅꯥꯏꯁꯤꯒꯤ ꯆꯥꯎꯈꯠ ꯈꯣꯡꯊꯥꯡꯗ ꯑꯆꯧꯕ ꯊꯧꯗꯥꯡ ꯑꯃ ꯂꯧꯃꯤꯟꯅꯕ ꯍꯥꯏꯕꯁꯦ ꯃꯊꯧ ꯇꯥꯏ꯫ ꯑꯩꯈꯣꯏꯒꯤ ꯆꯥꯎꯈꯠꯄꯁꯤ ꯀꯅꯥꯗ ꯌꯦꯡꯒꯦ ꯍꯥꯏꯔꯕꯗꯤ, ꯑꯩꯈꯣꯏꯒꯤ ꯅꯨꯄꯤ ꯈꯨꯟꯅꯥꯏꯗ ꯌꯦꯡꯉꯒ ꯈꯨꯟꯅꯥꯏ ꯑꯃꯁꯦ ꯆꯥꯎꯈꯠꯂꯤ ꯅꯠꯇ꯭ꯔꯒ ꯆꯥꯎꯈꯠꯇꯦ ꯍꯥꯏꯕꯁꯦ ꯃꯁꯛ ꯇꯥꯛꯏ꯫ ꯑꯗꯨꯅ ꯑꯩꯈꯣꯏꯒꯤ ꯅꯨꯄꯤꯁꯤꯡ ꯉꯁꯤꯗꯤ ꯊꯧꯔꯥ ꯐꯅ ꯆꯣꯡꯊꯣꯛꯄ ꯃꯊꯧ ꯇꯥꯏ꯫ বিশিষ্ট অতিথি হিচাপে মঞ্চত উপবিষ্ট আমাৰ ছাৰ শিক্ষক টুটুমণি গগৈক মই অনুৰোধ জনাইছোঁ, অতি চমুকৈ তেখেতৰ দুআষাৰ বক্তব্য দাঙি ধৰিবৰ বাবে আমি তেখেতক অনুৰোধ জনাইছোঁ। গম্ভীৰ সিঙৰ সম্পৰ্কে আমি আচলতে অসমত বাস কৰা অসমীয়া হওক বা মণিপুৰীসকলে বিশদভাৱে আমি জনাৰ কোনো সুবিধা পোৱা নাছিলোঁ। আমি এটা কথা জানো যে বুৰঞ্জী জনাটো আমাৰ বাবে অতিকৈ আৱশ্যক। মণিপুৰ হ'ল আমি সকলোৱে জানো এটা জনজাতি, এটা নিজস্ব ভাষা-ভাষিক অঞ্চলত বাস কৰা সেই মণিপুৰীসকলৰ এই গম্ভীৰ সিঙৰ সম্পৰ্কে মোৰ বন্ধুবৰ বিৰিঞ্চি সিঙে দুআষাৰমান ক'বৰ বাবে কোৱাৰ বাবে কেইটামান কথা মই বিচাৰি বিচাৰি গোটাই আনিছোঁ। তাত যদি কিবা ভুল ভ্ৰান্তি হয়, আপোনালোকে ক্ষমা কৰিব। সংগ্ৰহ কৰি অনা বস্তু। মণিপুৰৰ সাংস্কৃতিক সঞ্চালকালয়ৰ দ্বাৰা আমাৰ সিংহদুৱাৰত অনুষ্ঠিত কৰা মহাৰাজা গম্ভীৰ সিঙৰ স্মৃতি দিৱসত উপস্থিত থাকিবলৈ পাই আমি নিজকে ধন্য মানিছোঁ। মহাৰাজা গম্ভীৰ সিঙৰ অন্য এটা নাম আছিল চিংলেং নাংড্ৰুন খাম্বা। হয়তো মোৰ নংডেন, মই সেইটোকে ক'ব বিচাৰিছোঁ, আমাৰ আচলতে টুইনটো আপোনালোকৰ দৰে অহাত অসুবিধা হয়। ꯃꯅꯤꯄꯨꯔꯗꯒꯤ ꯂꯦꯡꯕꯤꯔꯛꯂꯤꯕ ꯉꯁꯤꯒꯤ ꯊꯧꯔꯝ ꯑꯁꯤꯒꯤꯅ ꯑꯈꯟꯅꯕ ꯃꯤꯊꯨꯡ ꯑꯣꯏꯅ ꯂꯦꯡꯁꯤꯟꯕꯤꯔꯤꯕ ꯌꯨꯅꯥꯏꯇꯦꯗ ꯀꯃꯤꯇꯤ ꯃꯅꯤꯄꯨꯔ, UCM ꯏꯝꯐꯥꯜꯒꯤ ꯁꯦꯀ꯭ꯔꯦꯇꯔꯤ ꯑꯣꯏꯅ ꯁꯟꯐꯝ ꯄꯥꯏꯕꯤꯔꯤꯕ ꯑꯩꯒꯤ ꯃꯔꯨꯞ ꯉꯥꯉꯣꯝ ꯗꯦꯕꯕꯨ ꯋꯥꯍꯩ ꯃꯉꯥ ꯇꯔꯥꯇꯪ ꯊꯝꯕꯤꯅꯕꯒꯤꯗꯃꯛꯇ ꯅꯤꯡꯁꯤꯡꯖꯔꯤ꯫ ꯈꯨꯟꯅꯥꯏ ꯑꯃ ꯁꯦꯝꯕꯗ ꯑꯑꯣꯟꯕ ꯑꯃ, ꯇꯣꯉꯥꯟꯕ ꯈꯨꯟꯅꯥꯏꯔꯣꯜ ꯑꯃ ꯁꯦꯝꯃꯛꯄ ꯉꯝꯕꯗꯣ, ꯃꯗꯨꯒꯨꯝꯕ ꯑꯃꯗꯤ ꯑꯩꯈꯣꯏ ꯃꯆꯤꯟ ꯃꯅꯥꯎ ꯑꯅꯤꯁꯤꯒꯤ ꯍꯥꯛꯇꯛꯇꯒꯤ ꯑꯩꯈꯣꯏ ꯍꯧꯈ꯭ꯔꯦꯅ ꯂꯧꯏ꯫ ꯑꯩꯅ ꯄꯨꯛꯅꯤꯡ ꯆꯤꯡꯁꯤꯟꯖꯅꯤꯡꯉꯤꯗꯤ, ꯒꯝꯚꯤꯔ ꯁꯤꯡꯍ ꯑꯃꯁꯨꯡ ꯅꯔꯁꯤꯡꯍ, ꯂꯣꯏꯅꯅ ꯍꯤꯔꯥꯆꯟꯗ꯭ꯔꯁꯦ ꯑꯩꯈꯣꯏ ꯔꯤꯚꯣꯂꯨꯁꯅꯔꯤꯅꯤ ꯍꯥꯏꯅ ꯑꯩꯈꯣꯏꯅ ꯂꯧꯕ ꯌꯥꯏ ꯍꯥꯏꯅ ꯑꯩꯈꯣꯏ ꯅꯩꯅꯕ ꯌꯥꯏ ꯁ꯭ꯋꯥꯏ ꯁꯤꯗꯩꯁꯤꯗ꯫ ꯃꯔꯝꯗꯤ ꯀꯔꯤꯒꯤꯅꯣ ꯍꯥꯏ ꯀꯥꯟꯗ, ꯆꯍꯤ 7ꯁꯦ ꯑꯩꯈꯣꯏꯁꯦ ꯈꯨꯟꯆꯥꯛ ꯂꯩꯁꯤꯗꯅ, ꯉꯁꯥꯏ ꯑꯣꯖꯥꯅ ꯍꯥꯏꯈꯤꯕꯗꯨꯅꯤ, ꯄꯨꯡꯃꯨꯠ ꯃꯨꯠꯂꯁꯅꯨ, ꯃꯅꯤꯄꯨꯔꯤ ꯍꯥꯏꯕ ꯖꯥꯇꯤ, ꯃꯅꯤꯄꯨꯔꯗ ꯍꯤꯡꯖꯔꯝꯕ ꯃꯩꯇꯩ ꯑꯃꯁꯨꯡ ꯇꯣꯉꯥꯟ ꯇꯣꯉꯥꯟꯕ ꯐꯨꯔꯨꯞ ꯃꯌꯥꯝꯁꯤꯡ ꯑꯁꯦ ꯂꯣꯏꯅꯃꯛ ꯃꯨꯠꯈ꯭ꯔꯁꯅꯨ ꯍꯥꯏꯕꯒꯤ ꯋꯥꯈꯜꯂꯣꯟꯗ ꯕ꯭ꯔꯥꯃꯤꯁ ꯃꯇꯝꯗꯨꯒꯤ ꯑꯥꯔꯃꯤꯁꯤꯡꯅ, ꯕ꯭ꯔꯥꯃꯤꯁ ꯁꯤꯐꯥꯏꯁꯤꯡ ꯑꯗꯨꯅ ꯂꯥꯟꯗꯥꯔꯛꯈꯤꯕ ꯑꯗꯨꯒꯨꯝꯕ ꯌꯥꯝꯅ ꯀꯥꯎꯉꯝꯂꯔꯣꯏꯗꯕ ꯑꯗꯨꯒꯨꯝꯕ ꯈꯨꯟꯇꯥꯛ ꯂꯩꯁꯤꯈꯤꯕ ꯑꯃꯅꯤ꯫ ꯃꯗꯨꯗꯅꯤ, ꯃꯗꯨꯒꯤ ꯂꯦꯝꯍꯧꯔꯤꯕ ꯏꯄꯥ ꯏꯆꯥ ꯑꯣꯏꯔꯤꯕ ꯑꯗꯨꯒꯤ ꯀꯥꯡꯂꯣꯟ ꯑꯃꯁꯨꯡ ꯃꯗꯨꯒꯤ ꯑꯩꯈꯣꯏꯒꯤ ꯌꯨꯅꯤꯐꯤꯀꯦꯁꯟ, ꯔꯤꯀꯟꯁꯤꯂꯤꯌꯦꯁꯟ, ꯃꯗꯨꯒꯤꯗꯃꯛ ꯑꯩꯈꯣꯏ ꯁꯤꯟꯖꯕꯅꯤ꯫ ꯑꯗꯨꯒꯤ ꯄꯥꯔꯠ ꯑꯃ ꯑꯣꯏꯅꯅꯤ, ꯍꯣꯔꯦꯟ ꯏꯁꯩꯗꯁꯨ ꯑꯗꯨꯃꯛ ꯌꯥꯎꯔꯛꯈꯤꯒꯅꯤꯅ ꯑꯩ ꯊꯝꯖꯒꯦ꯫ ꯑꯗꯨꯒ ꯑꯩ ꯉꯁꯥꯏ ꯍꯥꯏꯈ꯭ꯔꯦ, ꯑꯩꯈꯣꯏꯒꯤ ꯄꯣꯠꯊꯣꯛ ꯀꯃꯥꯏꯅ ꯇꯧꯕꯤꯔꯤꯒꯦ? ꯁꯤꯕꯁꯥꯒꯔꯗ ꯑꯩꯈꯣꯏꯒꯤ ꯃꯅꯤꯄꯨꯔꯤꯅꯦꯅ ꯂꯩꯕꯤꯔꯤꯕ, ꯑꯩ ꯍꯥꯏꯖꯔꯒꯦ, ꯃꯩꯇꯩ ꯑꯣꯔ ꯃꯩꯇꯩ, ꯑꯅꯤ ꯆꯥꯕꯤ ꯇꯧꯕꯤꯔꯤꯕ꯭ꯔꯥ? ꯕꯦꯡꯒꯣꯂꯤꯁꯤꯡꯅ ꯑꯩꯈꯣꯏꯒꯤ ꯆꯥꯎꯔꯕ ꯍꯤꯡꯒꯣꯜꯁꯤꯡ ꯑꯁꯤ ꯀꯣꯏꯍꯟꯕꯤꯔꯤꯕ꯭ꯔꯥ? ꯄꯥꯡꯒꯜ ꯐꯔꯕ ꯑꯩꯈꯣꯏꯒꯤ ꯏꯄꯥ ꯏꯆꯥ, ꯏꯆꯤꯟ ꯏꯅꯥꯎꯁꯤꯡ ꯑꯁꯦ ꯈꯨꯠꯇ ꯂꯣꯟꯁꯤꯜꯂꯀꯥꯟꯗ, ꯕꯦꯡꯒꯣꯂꯤꯁꯤꯡ ꯑꯗꯨꯅ ꯇꯪꯈꯥꯏ ꯑꯃ ꯄꯨꯈ꯭ꯔꯀꯥꯟꯗ ꯑꯩꯈꯣꯏꯅ ꯇꯪꯈꯥꯏ ꯑꯃ ꯂꯧꯍꯧꯕ, ꯑꯗꯨꯒꯨꯝꯕ ꯔꯤꯁꯣꯔꯁꯇꯨꯔꯥ? ꯆꯥꯕ ꯀꯣꯟꯅꯕꯤꯔꯤꯕ꯭ꯔꯥ? ꯑꯩꯈꯣꯏꯒꯤ ꯏꯖꯨꯀꯦꯁꯟꯒꯤ ꯐꯤꯕꯝ ꯀꯔꯤ ꯇꯧꯔꯤ? ꯑꯩꯈꯣꯏꯒꯤ ꯀꯜꯆꯔ, ꯑꯩꯈꯣꯏꯒꯤ ꯙꯔꯃ, ꯑꯩꯈꯣꯏꯒꯤ ꯔꯤꯂꯤꯖꯟ ꯀꯝꯗꯧꯕꯤꯔꯤ? ꯁꯅꯥꯃꯍꯤ ꯂꯥꯠꯄꯤꯔꯤꯕ꯭ꯔꯥ? ꯌꯥꯝ ꯀꯤꯖꯅ ꯇꯨꯜꯁꯤꯗꯣ ꯅꯥꯀꯟꯗ ꯊꯝꯕꯤꯔꯤꯕ꯭ꯔꯥ? ꯁꯅꯥꯃꯍꯤꯒꯤ ꯅꯥꯀꯟꯗ ꯗꯨꯔꯒꯥ ꯊꯝꯕꯤꯔꯤꯕ꯭ꯔꯥ? ꯑꯩꯈꯣꯏꯒꯤ ꯔꯤꯂꯤꯖꯟ ꯀꯝꯗꯧꯕꯤꯔꯤꯕꯒꯦ? ꯑꯩꯈꯣꯏꯅ ꯑꯩꯈꯣꯏꯒꯤ ꯙꯔꯃ, ꯑꯩꯈꯣꯏꯅ ꯑꯩꯈꯣꯏꯒꯤ ꯀꯜꯆꯔ, ꯑꯩꯈꯣꯏꯅ ꯑꯩꯈꯣꯏꯒꯤ ꯔꯤꯁꯣꯔꯁ ꯄꯨꯊꯣꯛꯆꯗꯅ ꯂꯩꯃꯤꯟꯅꯔꯤꯕ ꯏꯆꯤꯟ ꯏꯅꯥꯎꯁꯤꯡ ꯑꯁꯤꯗ ꯑꯩꯈꯣꯏꯒꯤ ꯙꯔꯃ ꯉꯥꯛꯀꯗꯕ ꯅꯠꯇꯦ꯫ ꯑꯩꯈꯣꯏꯒꯤ ꯈꯨꯟꯅꯥꯏꯔꯣꯜ, ꯑꯩꯈꯣꯏꯅ ꯉꯁꯤ ꯋꯥꯈꯜꯂꯣꯟ ꯑꯃꯗ ꯆꯣꯏꯖꯥꯏꯅꯅ ꯇꯥꯈ꯭ꯔꯕ ꯏꯆꯤꯟ ꯏꯅꯥꯎꯁꯤꯡ ꯇꯥꯁꯟꯅꯕꯒꯤ ꯋꯥꯈꯜꯂꯣꯟ ꯑꯗꯣ ꯑꯩꯈꯣꯏ ꯊꯌꯥꯏꯅꯈꯤꯕ ꯌꯥꯏ꯫ ꯉꯁꯤ ꯅꯩꯅꯔꯤꯕꯁꯤꯅ ꯍꯌꯦꯡ ꯇꯨꯡꯒꯤ ꯇꯨꯡꯂꯝꯆꯠꯇ ꯁꯤꯕꯁꯥꯒꯔꯗ ꯑꯩꯈꯣꯏꯒꯤ ꯑꯁꯦꯡꯕ ꯏꯒꯤ ꯃꯔꯤ, ꯃꯤꯒꯤ ꯃꯤꯌꯥꯟ ꯌꯥꯎꯗꯕ, ꯌꯨꯝꯅꯥꯛ ꯁꯥꯒꯩ ꯌꯥꯎꯗꯕ ꯑꯗꯨꯒꯨꯝꯕ ꯏꯄꯥ ꯏꯆꯥꯁꯤꯡ ꯑꯗꯨ ꯑꯣꯏꯍꯟꯖꯅꯤꯡꯏ꯫ ꯑꯣꯜꯂꯛꯏꯕꯗꯨꯒꯤ ꯋꯥꯈꯜꯂꯣꯟꯗꯨꯅ ꯀꯥ ꯍꯦꯟꯅ ꯋꯥꯡꯃꯟꯈ꯭ꯔꯕ, ꯑꯗꯨꯒ ꯑꯩꯒꯤ ꯑꯥꯏꯗꯦꯟꯇꯤꯇꯤꯅ, ꯑꯩꯒꯤ ꯀꯜꯆꯔꯅ, ꯑꯩꯒꯤ ꯁꯣꯁꯥꯏꯇꯤꯅ, ꯑꯩꯒꯤ ꯈꯨꯟꯅꯥꯏꯔꯣꯜ ꯑꯁꯤꯅ ꯑꯁꯨꯝ ꯑꯁꯨꯝ ꯃꯅꯤꯡꯗ ꯂꯩꯍꯧꯔꯒꯗꯤ, ꯆꯥꯎꯈꯠꯂꯛꯏꯕꯗꯨꯗ ꯑꯩꯈꯣꯏꯁꯤ ꯌꯥꯎꯔꯤꯕ꯭ꯔꯥ ꯌꯥꯎꯗꯕ꯭ꯔꯥ? ꯁꯤ ꯋꯥꯍꯪ ꯑꯩꯈꯣꯏ ꯊꯝꯕ ꯆꯪꯉꯤ, ꯑꯩꯈꯣꯏ ꯍꯪꯃꯤꯟꯅꯕ ꯆꯪꯉꯤ꯫ ꯊꯣꯏꯗꯣꯛꯅ ꯅꯍꯥꯁꯤꯡꯗ ꯉꯁꯤꯗꯤ ꯒ꯭ꯂꯣꯕꯦꯂꯥꯏꯖꯦꯁꯟ, ꯄ꯭ꯔꯤꯊꯤꯕꯤꯒꯤ ꯁꯤꯚꯤꯂꯥꯏꯖꯦꯁꯟ ꯑꯑꯣꯟꯕ ꯑꯁꯤ ꯂꯥꯛꯄ ꯀꯥꯟꯁꯤꯗ ꯑꯩꯈꯣꯏꯁꯦ ꯇꯨꯅ ꯆꯠꯂꯤꯕ꯭ꯔꯥ ꯆꯠꯇꯕ꯭ꯔꯥ ꯍꯥꯏꯕꯁꯦ, ꯃꯁꯤꯃꯇꯪ ꯑꯩ ꯄꯨꯛꯅꯤꯡ ꯆꯤꯡꯁꯤꯟꯅꯤꯡꯉꯤ꯫ ꯃꯔꯝ ꯑꯗꯨꯅ ꯑꯩ ꯑꯃꯨꯛꯀ ꯍꯟꯅ ꯂꯥꯟꯅꯗꯤ ꯂꯧꯕꯤꯒꯅꯨ꯫ ꯑꯩꯒꯤ ꯏꯄꯥ ꯏꯆꯥꯅꯤ, ꯑꯩꯒꯤ ꯏꯃꯥ ꯏꯆꯥꯅꯤ, ꯑꯩꯒꯤ ꯑꯩꯒꯤ ꯏꯆꯤꯜ ꯏꯅꯥꯎꯅꯦ ꯈꯜꯂꯀꯥꯟꯗ ꯑꯩꯒꯤ ꯊꯃꯣꯏ ꯁꯦꯡꯅ ꯑꯩꯒꯤ ꯊꯃꯣꯏꯗꯒꯤ ꯊꯣꯛꯂꯛꯄ ꯆꯩꯕ ꯋꯥꯍꯩꯗꯨꯅꯦꯅ ꯂꯧꯕꯤꯌꯨ꯫ ꯑꯩꯈꯣꯏꯒꯤ ꯇꯨꯡꯒꯤ ꯇꯨꯡꯂꯝꯆꯠꯀꯤꯅꯦꯅꯦ ꯍꯥꯏꯅ ꯈꯜꯂꯀꯥꯟꯗ ꯃꯗꯨꯃ ꯂꯧꯕꯤꯒꯅꯤ ꯈꯜꯂꯤ꯫ ꯂꯣꯏꯁꯤꯜꯂꯛꯄꯗ ꯉꯁꯤꯒꯤꯁꯦ ꯀꯤꯅꯣꯠꯇ ꯁꯤꯇꯤꯖꯟ ꯑꯦꯃꯦꯟꯃꯦꯟ ꯑꯦꯛ, ꯍꯥꯟꯅ ꯁꯤꯇꯤꯖꯟ ꯑꯦꯃꯦꯟꯃꯦꯟ ꯑꯩꯈꯣꯏꯅ ꯀꯦꯞ ꯑꯅ ꯂꯩꯔꯝꯕꯗꯣ, ꯕꯤꯜ ꯑꯅ ꯂꯩꯔꯝꯕꯗꯣ ꯑꯦꯛ ꯑꯅ ꯑꯣꯟꯊꯣꯛꯈ꯭ꯔꯦ꯫ ꯆꯠꯂꯤꯕ ꯆꯍꯤꯁꯤꯒꯤ ꯖꯅꯋꯥꯔꯤꯒꯤ ꯇꯥꯔꯤꯛ 11ꯗ ꯄꯥꯔꯂꯤꯌꯥꯃꯦꯟꯗ ꯄꯥꯁ ꯇꯧꯈ꯭ꯔꯦ꯫ ꯃꯗꯨ ꯈꯤꯇꯪ ꯌꯥꯎꯕꯗꯣ ꯉꯁꯥꯏ ꯍꯥꯏꯍꯧꯗ꯭ꯔꯒꯗꯤ ꯃꯌꯥꯝꯁꯤ ꯇꯣꯉꯥꯟꯕ ꯋꯥꯈꯜꯂꯣꯟꯗ ꯆꯠꯈꯤꯕ ꯌꯥꯏ꯫ ꯃꯇꯦꯛ ꯈꯤꯇꯪ ꯄꯟꯖꯔꯝꯒꯦ꯫ ꯊꯣꯏꯗꯣꯛꯅ ꯃꯤꯑꯣꯏ ꯃꯉꯥꯅꯦ, ꯑꯗꯨꯕꯨ ꯑꯩ ꯉꯁꯤ ꯃꯔꯤꯈꯛ ꯎꯏ꯫ ꯉꯁꯤꯒꯤ ꯂꯥꯏꯑꯣꯏꯈ꯭ꯔꯕ ꯑꯦꯖꯤꯇꯦꯁꯟ ꯑꯗꯨꯗ ꯀꯦꯞꯀꯤ ꯑꯣꯏꯔꯝꯕ, ꯑꯗꯨꯒ ꯉꯁꯤꯅ ꯑꯦꯛ ꯑꯣꯟꯈ꯭ꯔꯕ CAAꯗ ꯃꯥꯡꯖꯤꯟ ꯊꯥꯅ ꯑꯩꯈꯣꯏꯒꯤ ꯌꯦꯜꯍꯧꯃꯤ, ꯑꯩꯈꯣꯏꯒꯤ ꯅꯦꯇꯤꯚ ꯄꯤꯄꯜ, ꯑꯩꯈꯣꯏ ꯏꯟꯗꯤꯖꯤꯅꯁꯄꯨ ꯑꯩꯈꯣꯏ ꯄ꯭ꯔꯣꯇꯦꯛ ꯇꯧꯒꯗꯕꯅꯤ, ꯑꯩꯈꯣꯏꯒꯤ ꯉꯥꯛꯀꯗꯕꯅꯤ ꯍꯥꯏꯗꯅ ꯊꯋꯥꯏꯅ ꯄꯣꯟꯊꯥ ꯄꯤꯈꯤꯕ ꯑꯩꯈꯣꯏ ꯉꯁꯤꯁꯨ ꯏꯀꯥꯏ ꯈꯨꯝꯅꯔꯤ꯫ ꯑꯗꯨꯕꯨ ꯃꯔꯤꯕꯨ ꯑꯣꯏꯔꯦ, ꯃꯉꯥꯕꯨ ꯑꯣꯏꯔꯦ, ꯑꯁꯥꯝꯗꯁꯨ ꯃꯁꯤ ꯍꯧꯔꯤ꯫ ꯃꯁꯤꯒꯤ ꯑꯦꯛ ꯑꯁꯦ ꯃꯁꯤ ꯑꯩꯈꯣꯏ NRC ꯆꯠꯂꯛꯄꯗꯒꯤ ꯃꯤꯑꯣꯏ ꯂꯥꯈ 40ꯃꯨꯛ ꯆꯜꯂꯤꯒ ꯆꯟꯗꯦꯒ, ꯑꯗꯩ ꯁꯦꯀꯦꯟ ꯐꯦꯖꯇ 20ꯃꯨꯛ ꯆꯜꯂꯤꯒ ꯆꯟꯗꯦꯒ, ꯃꯗꯨꯒꯤ ꯈꯧꯔꯥꯡꯕ ꯑꯁꯥꯝ ꯏꯠꯁꯦꯜꯐ, ꯑꯁꯥꯝꯗꯁꯨ ꯃꯁꯥꯒꯤ ꯏꯟꯗꯤꯖꯤꯅꯁ ꯄꯤꯄꯜꯕꯨ ꯅꯨꯡꯁꯤꯕ ꯀꯌꯥ ꯑꯃ ꯍꯧꯔꯛꯇꯅ ꯃꯤꯑꯣꯏ ꯀꯌꯥ ꯑꯃ ꯁꯤꯈ꯭ꯔꯦ꯫ ꯑꯗꯨꯒ ꯃꯅꯤꯄꯨꯔꯗꯁꯨ ꯍꯥꯏꯔꯤꯕ ꯑꯁꯥꯝꯗ ꯍꯦꯜꯂꯛꯏꯕ NRC ꯆꯠꯅꯔꯤꯕ, ꯃꯅꯤꯄꯨꯔꯗꯗꯤ NRCꯁꯨ ꯆꯠꯅꯗ꯭ꯔꯤꯕ, ILPꯕꯨꯗꯤ ꯉꯁꯥꯏꯒꯤ ꯀꯦꯞꯇꯨ ꯑꯦꯛꯁꯇꯦꯟ ꯇꯧꯗꯅꯕ ꯍꯣꯠꯅꯕꯗ ꯃꯗꯨ ꯆꯠꯅꯔꯦꯅ ꯂꯥꯎꯁꯤ, ꯁꯤ ꯌꯥꯝ ꯊꯦꯡꯅꯅꯤ꯫ ꯑꯗꯨꯒ ꯉꯁꯤ ꯑꯁꯥꯝꯗꯁꯨ ꯑꯗꯨ ꯃꯉꯥꯏ, ꯕꯣꯔꯣꯂꯦꯟꯒꯤ ꯑꯦꯔꯤꯌꯥꯗ ꯇꯣꯉꯥꯟ ꯇꯣꯉꯥꯟꯕ ꯍꯧꯖꯤꯛꯀꯤ ꯍꯥꯏꯔꯤꯕ ILP ꯆꯠꯅꯔꯤꯕ ꯖꯒꯥꯁꯤꯡ ꯑꯁꯤꯗꯁꯨ ꯃꯈꯣꯏꯒꯤ ꯑꯣꯏꯕ ꯄ꯭ꯔꯣꯇꯦꯛꯁꯟ ꯉꯥꯛꯆꯔꯕ꯭ꯔꯥ ꯍꯥꯏꯈ꯭ꯔꯗꯤ ꯃꯗꯨꯁꯨ ꯉꯝꯗꯕꯅꯤ꯫ ꯇꯁꯦꯡꯅ ꯃꯈꯣꯏꯒꯤ ꯑꯣꯏꯕ ꯄ꯭ꯔꯣꯇꯦꯛꯁꯟ ꯂꯩꯇꯕꯅꯤ꯫ ꯑꯗꯨꯅ ꯉꯁꯥꯏꯒꯤ ꯃꯤꯑꯣꯏ NRCꯗꯒꯤ ꯈꯟꯇꯣꯔꯛꯄ ꯃꯤꯑꯣꯏ ꯂꯥꯈ 20ꯃꯨꯛꯁꯦ, ꯃꯁꯤ ꯑꯁꯥꯝꯗꯁꯨ ꯑꯗꯨ ꯃꯉꯥꯏ꯫ ꯑꯁꯥꯝꯗꯒꯤ ꯆꯥꯏꯊꯣꯔꯛꯑꯀꯥꯟꯗ ꯃꯅꯤꯄꯨꯔ ꯑꯣꯏꯕ ꯌꯥꯏ, ꯅꯥꯒꯥꯂꯦꯟ ꯑꯣꯏꯕ ꯌꯥꯏ, ꯋꯥꯠꯑꯦꯚꯔ, ꯃꯦꯘꯥꯂꯌꯥ ꯑꯣꯏꯕ ꯌꯥꯏ꯫ ꯍꯥꯏꯔꯤꯕ ꯃꯤꯁꯤꯡ ꯑꯗꯣ ꯃꯗꯨ ꯉꯁꯤꯗꯤ ꯈꯨꯗꯛꯇ ILP ꯆꯠꯅꯔꯛꯑꯕꯅꯤꯅ 2014ꯗꯒꯤ ꯀꯅꯥꯒꯨꯝꯕ 31st December ꯐꯥꯎꯕꯗ ꯂꯩꯔꯛꯑꯒꯗꯤ ꯃꯗꯣ anyhow anyways ꯃꯥ be a citizen of India ꯍꯥꯏꯔꯕꯅꯤꯅ ꯃꯗꯣ ꯑꯩꯈꯣꯏꯒꯤ ꯌꯥꯝ ꯂꯥꯏꯕꯛ ꯊꯤꯕꯅꯤ꯫ ꯑꯗꯨꯅ ꯑꯩꯅ ꯉꯁꯥꯏ ꯇꯪꯈꯥꯏ ꯆꯥꯕꯤꯗ ꯑꯩꯅ ꯄꯟꯖꯈꯤꯕꯗꯨꯅꯤ꯫ ꯇꯣꯉꯥꯟꯕ ꯑꯩꯈꯣꯏ ꯏꯟꯗꯤꯖꯤꯅꯁ ꯄꯤꯄꯜ ꯅꯠꯇꯕ ꯀꯥꯔꯗ ꯍꯣꯜꯗꯔ ꯄꯥꯏꯗꯕ ꯃꯌꯥꯝ ꯑꯩꯈꯣꯏꯅ ꯁꯤꯖꯤꯟꯅꯔꯦ ꯉꯁꯤꯗꯤ꯫ ꯑꯗꯨꯅ ꯁꯤꯖꯤꯟꯅꯔꯤꯕ ꯃꯌꯥꯝꯁꯤꯡ ꯑꯗꯣ 2014ꯗꯩꯕꯨ ꯃꯈꯣꯏ ꯔꯦꯀꯣꯛꯅꯥꯏꯖ ꯇꯧꯕꯤꯔꯒꯗꯤ, ꯀꯅꯥꯒꯨꯝꯕ ꯀꯥꯎꯟꯁꯤꯂꯔ ꯅꯠꯇ꯭ꯔꯒꯅ ꯄ꯭ꯔꯙꯥꯟ ꯅꯠꯇ꯭ꯔꯒꯅ ꯑꯦꯅꯤ ꯑꯃꯅ ꯔꯦꯀꯣꯛꯅꯥꯏꯖ ꯇꯧꯕꯤꯔꯒꯗꯤ ꯆꯟꯕ ꯌꯥꯕꯒꯤ ꯌꯥꯝ ꯂꯥꯏꯅ ꯆꯟꯕ ꯌꯥꯕ, ꯄꯣꯄꯨꯂꯦꯁꯟꯁꯦ ꯌꯥꯝꯅ ꯏꯟꯃꯥꯏꯒ꯭ꯔꯦꯟ ꯑꯣꯏꯕ, ꯌꯥꯝ ꯏꯜꯂꯤꯒꯦꯜ ꯑꯣꯏꯕ ꯑꯗꯨꯒꯨꯝꯕ ꯀꯥꯡꯂꯣꯟ ꯑꯃ ꯂꯥꯛꯀꯅꯤ꯫ ꯃꯔꯝ ꯑꯗꯨꯅ ꯁꯤꯒꯨꯝꯕ ꯁꯤꯇꯤꯖꯟ ꯑꯦꯃꯦꯟꯃꯦꯟ ꯑꯦꯛ ꯑꯁꯦ, ꯃꯁꯦ ꯅꯣꯔꯠ ꯏꯁꯇꯗꯤ ꯌꯥꯝ ꯂꯥꯏꯕꯛ ꯊꯤꯅꯤꯡꯉꯥꯏ ꯑꯣꯏ꯫ ꯇ꯭ꯔꯤꯄꯨꯔꯥꯗ ꯇ꯭ꯔꯤꯄꯨꯔꯤ ꯃꯨꯠꯄꯗꯧꯅ ꯑꯁꯥꯝꯗꯁꯨ ꯑꯁꯥꯃꯤ ꯃꯨꯠꯂꯣꯏ ꯍꯥꯏꯅꯤꯡꯉꯥꯏ ꯂꯩꯇꯦ, ꯃꯅꯤꯄꯨꯔꯗꯁꯨ ꯃꯅꯤꯄꯨꯔ ꯃꯨꯠꯂꯣꯏ ꯍꯥꯏꯅꯤꯡꯉꯥꯏ ꯂꯩꯇꯦ꯫ ꯃꯔꯝ ꯑꯗꯨꯅ ꯁꯤꯒꯨꯝꯕ ꯁꯤꯇꯤꯖꯟ ꯑꯦꯃꯦꯟꯃꯦꯟ ꯑꯦꯛ ꯑꯁꯦ, ꯃꯁꯤ ꯑꯩꯈꯣꯏ ꯅꯣꯔꯠ ꯏꯁꯇ ꯆꯠꯅꯕ ꯌꯥꯔꯣꯏ ꯍꯥꯏꯕꯁꯦ ꯑꯩꯈꯣꯏ ꯃꯈꯥ ꯇꯥꯅ ꯂꯥꯎꯕ ꯆꯪꯉꯤ ꯍꯥꯏꯕ ꯋꯥꯐꯝꯁꯤ ꯊꯝꯖꯔꯒ꯫ ꯆꯤꯐ ꯒꯦꯁꯀꯤ ꯐꯝꯂꯥꯡ ꯂꯦꯡꯁꯤꯟꯕꯤꯔꯤꯕ ꯃꯄꯤ ꯀꯥꯎꯟꯁꯤꯜꯒꯤ ꯄ꯭ꯔꯦꯁꯤꯗꯦꯟ ꯑꯣꯏꯕꯤꯔꯤꯕ ꯑꯣꯖꯥ ꯅꯣꯡꯊꯣꯝꯕꯝ ꯕꯤꯃꯣꯜꯕꯨ, ꯑꯣꯖꯥꯕꯨ ꯋꯥꯍꯩ 5-10ꯇꯪ ꯊꯝꯕꯤꯅꯕꯒꯤꯗꯃꯛꯇ ꯅꯣꯜꯂꯨꯛꯆꯔꯤ꯫ ꯉꯔꯥꯡꯁꯤ ꯍꯦꯛ ꯌꯧꯔꯛꯄꯒ ꯑꯩꯈꯣꯏ ꯅꯨꯃꯤꯗꯥꯡ ꯋꯥꯏꯔꯝꯗ, ꯅꯣꯡꯉꯥꯜꯂꯝꯗꯥꯏꯗ ꯋꯥꯀꯤꯡ ꯆꯠꯄ ꯃꯇꯝꯗ ꯁꯤꯒꯤ ꯃꯐꯝꯁꯤ, ꯍꯣꯜꯁꯤ ꯂꯩꯔꯝꯕ ꯎꯕ ꯀꯥꯟꯗ ꯑꯩꯈꯣꯏ ꯆꯪꯁꯤꯜꯂꯒ ꯌꯦꯡꯖꯩ꯫ ꯃꯇꯝꯗꯨꯗꯩꯗ ꯊꯥꯔꯝꯕꯁꯤꯡꯁꯤ ꯂꯣꯏꯅꯃꯛ ꯑꯩꯈꯣꯏꯒꯤ ꯑꯁꯥꯃꯤ ꯑꯈꯣꯃꯤꯌꯥ ꯀꯩꯅꯣꯗ ꯂꯣꯟꯗ ꯂꯣꯏꯅꯃꯛ ꯊꯥꯕ꯫ ꯃꯁꯤ ꯃꯐꯝꯁꯤꯗ ꯂꯩꯔꯤꯕ ꯃꯤꯌꯥꯝꯁꯤꯅ ꯈꯪꯅꯅꯕꯒꯤꯗꯃꯛꯇꯗꯤ ꯃꯁꯤꯒꯤ ꯑꯈꯣꯃꯤꯌꯥ ꯂꯣꯟꯁꯤ ꯊꯥꯕꯗꯨ ꯌꯥꯝ ꯆꯨꯝꯃꯦꯅ ꯈꯟꯖꯩ꯫ ꯑꯗꯨꯕꯨ ꯑꯩꯈꯣꯏꯒꯨꯝꯕ ꯃꯩꯇꯩ ꯑꯃ ꯃꯄꯥꯟꯗꯒꯤ ꯂꯥꯛꯄ ꯃꯇꯝꯗꯗꯤ ꯑꯩꯈꯣꯏꯒꯤ ꯏꯔꯣꯜ ꯌꯥꯎꯔꯝꯃꯒꯗꯤ, "ꯑꯣ, ꯃꯁꯤꯗꯗꯤ ꯑꯩꯈꯣꯏꯒꯤ ꯃꯩꯇꯩꯁꯤꯡ ꯂꯩꯔ ꯃꯥꯜꯂꯦ, ꯑꯗꯨꯒ ꯂꯣꯏꯅꯅ ꯇꯧꯒꯗꯧꯔꯤꯕ ꯊꯕꯛꯁꯤ ꯑꯩꯈꯣꯏ ꯃꯩꯇꯩꯁꯤꯡꯒꯤ ꯑꯣꯏꯔ ꯃꯥꯜꯂꯦ" ꯍꯥꯏꯗꯅ ꯁꯣꯏꯗꯅ ꯈꯪꯒꯗꯧꯕꯗꯨ ꯑꯩꯈꯣꯏꯒꯤ ꯂꯣꯟ ꯑꯃꯠꯇ ꯌꯥꯎꯔꯝꯗꯕꯅꯤꯅ ꯑꯩꯈꯣꯏꯗ ꯅꯨꯡꯉꯥꯏꯇꯕ ꯐꯥꯎꯖꯩ꯫ ꯑꯗꯨꯒ ꯍꯧꯖꯤꯛꯇꯤ ꯆꯥꯎꯈꯠꯂꯛꯄꯒꯤ ꯃꯇꯨꯡ ꯏꯟꯅ ꯑꯎꯕ ꯈꯨꯗꯤꯡꯃꯛꯁꯤ ꯐꯦꯁꯕꯨꯛꯇ, ꯋꯥꯠꯁꯑꯞꯇ ꯅꯠꯇ꯭ꯔꯒꯅ ꯑꯦꯅꯤ ꯑꯩꯈꯣꯏꯒꯤ ꯀꯩꯅꯣꯗ ꯊꯥꯅꯔꯕ ꯃꯇꯝ ꯑꯁꯤꯗ ꯉꯁꯤꯒꯤ ꯂꯩꯔꯤꯕ ꯉꯁꯥꯏ ꯁꯍꯤꯗꯁꯤꯡꯒꯤ ꯃꯐꯝꯗ ꯑꯩꯈꯣꯏꯅ ꯂꯩ ꯀꯠꯂꯤꯕ, ꯑꯗꯨꯒ ꯂꯣꯏꯅꯅ ꯂꯩꯔꯤꯕ ꯍꯣꯜꯒꯤ ꯗꯦꯀꯣꯔꯦꯁꯟ ꯃꯌꯥꯝ ꯑꯁꯤ ꯃꯄꯥꯟꯗꯒꯤ ꯂꯧꯔꯒ ꯊꯥꯒꯠꯄ ꯃꯇꯝꯗꯗꯤ, ꯃꯁꯤ ꯀꯗꯥꯏꯗ ꯊꯥꯒꯠꯄꯅꯣ, ꯑꯗꯨꯒ ꯃꯁꯤ ꯃꯅꯤꯄꯨꯔꯒꯤ ꯃꯩꯇꯩꯁꯤꯡꯒꯤ ꯑꯣꯏꯕ ꯊꯧꯔꯝꯂꯥ ꯍꯥꯏꯕꯁꯤ ꯍꯪꯅꯤꯡꯉꯥꯏ ꯑꯣꯏ꯫ ꯑꯗꯨꯅ ꯉꯁꯥꯏꯒꯤ ꯃꯃꯥꯡꯗ ꯑꯩꯅ ꯇꯦꯟꯁꯤꯟꯅ ꯑꯥꯏꯗꯦꯟꯇꯤꯇꯤꯒꯤ ꯑꯣꯏꯕ ꯋꯥꯐꯝ ꯑꯃ, ꯄ꯭ꯔꯤꯊꯤꯕꯤꯒꯤ ꯂꯩꯔꯤꯕ ꯃꯤꯌꯥꯝꯁꯤꯒꯤ ꯃꯃꯥꯡꯗ ꯑꯩꯈꯣꯏ ꯃꯩꯇꯩꯅꯤ ꯍꯥꯏꯅ ꯁꯛ ꯇꯥꯛꯇꯕ ꯌꯥꯗꯕꯒꯤ ꯄꯣꯠ ꯑꯃ ꯂꯥꯛꯑꯕ ꯃꯇꯝ ꯑꯁꯤꯗꯗꯤ, ꯃꯁꯤ ꯑꯩꯈꯣꯏꯒꯤ ꯂꯩꯖꯔꯤꯕ ꯑꯥꯏꯗꯦꯟꯇꯤꯇꯤ, ꯑꯩꯈꯣꯏꯒꯤ ꯁꯛ ꯇꯥꯛꯅꯅꯕꯒꯤꯗꯃꯛ ꯂꯩꯔꯤꯕꯁꯤꯡ ꯑꯁꯤ ꯑꯩꯈꯣꯏ ꯃꯐꯝ ꯑꯃꯁꯨꯡ ꯃꯇꯝ ꯆꯥꯅ ꯍꯥꯞꯄꯤꯕ, ꯁꯤꯖꯤꯟꯅꯕꯤꯕꯁꯤ ꯌꯥꯝꯅ ꯃꯊꯧ ꯇꯥꯕ꯭ꯔꯥ ꯍꯥꯏꯕꯁꯤ ꯑꯩ ꯊꯝꯖꯕꯒ ꯂꯣꯏꯅꯅ ꯃꯈꯥ ꯇꯥꯔꯛꯄ ꯁꯤꯜꯂꯛꯄ ꯃꯇꯝꯗꯗꯤ ꯑꯩꯈꯣꯏꯒꯤ ꯂꯣꯜꯁꯤ ꯌꯥꯎꯍꯟꯕꯤꯌꯨ ꯍꯥꯏꯕꯁꯤ ꯑꯩ ꯍꯥꯏꯖꯔꯤ꯫ ꯑꯩꯈꯣꯏꯅ ꯀꯔꯤꯒꯨꯝꯕ ꯃꯐꯝ ꯑꯃꯗ ꯆꯠꯄ ꯃꯇꯝꯗ, ꯄ꯭ꯔꯤꯊꯤꯕꯤꯒꯤ ꯃꯐꯝ ꯑꯃꯗ ꯆꯠꯄ ꯃꯇꯝꯗ, ꯑꯩꯈꯣꯏꯒ ꯁꯛ ꯃꯥꯟꯅꯕ ꯑꯍꯥꯟꯕ ꯍꯦꯛ ꯎꯕ ꯃꯇꯝꯗ, "ꯍꯩꯃꯥ, ꯃꯁꯤ ꯑꯩꯈꯣꯏ ꯅꯣꯔꯠ ꯏꯁꯇꯒꯤꯔꯥ?" ꯍꯥꯏꯅ ꯑꯩꯈꯣꯏ ꯄꯨꯛꯅꯤꯡꯗ ꯐꯥꯎꯏ꯫ ꯑꯗꯨꯒꯨꯝꯕ ꯃꯤꯑꯣꯏꯁꯤꯡ ꯑꯗꯨꯅ ꯑꯩꯈꯣꯏꯒꯤ ꯑꯣꯏꯕ ꯅꯥꯠꯀꯤ ꯑꯣꯏꯕ ꯐꯤꯖꯦꯠ ꯑꯃ ꯁꯦꯠꯂꯛꯄ ꯃꯇꯝꯗ, "ꯑꯣ, ꯃꯁꯤ ꯃꯩꯇꯩꯅꯤ" ꯍꯥꯏꯕꯁꯤ ꯑꯩꯈꯣꯏ ꯈꯪꯉꯦꯕ꯫ ꯑꯗꯨꯝꯍꯥꯏꯅ ꯇꯧꯗꯅ ꯑꯩꯈꯣꯏꯅ ꯑꯩꯈꯣꯏꯒꯤ ꯂꯩꯖꯔꯤꯕ, ꯑꯩꯈꯣꯏꯒꯤ ꯁꯤꯖꯤꯟꯅꯖꯔꯤꯕ ꯂꯣꯜ ꯑꯁꯦ ꯑꯩꯈꯣꯏ ꯃꯤꯌꯥꯝꯒꯤ ꯃꯃꯥꯡꯗ ꯄꯨꯊꯣꯛꯄꯗ ꯏꯀꯥꯏꯕ ꯑꯣꯏꯔꯒꯗꯤ, ꯑꯩꯈꯣꯏ ꯉꯁꯤ ꯈꯨꯟꯇꯥꯛꯂꯔꯣꯏ ꯍꯥꯏꯅ ꯋꯥꯁꯛꯂꯤꯕꯁꯦ ꯈꯨꯟꯇꯥꯛꯈꯤꯕ ꯇꯥꯕꯅꯤ, ꯃꯨꯠꯈꯤꯕ ꯇꯥꯕꯅꯦꯕ꯫ ꯑꯩꯈꯣꯏꯅ ꯁꯤꯖꯤꯟꯅꯔꯤꯕ, ꯑꯩꯈꯣꯏꯅ ꯁꯦꯠꯂꯤꯕ, ꯆꯥꯔꯤꯕ, ꯉꯥꯡꯂꯤꯕ ꯈꯨꯗꯤꯡꯃꯛꯁꯦ ꯑꯇꯣꯞꯄꯅ ꯆꯥꯎꯈꯠꯇꯅ ꯌꯦꯡꯈꯤꯅꯤ ꯍꯥꯏꯅ ꯈꯜꯂꯀꯥꯟꯗ ꯑꯩꯈꯣꯏ ꯃꯁꯤ ꯁꯤꯖꯤꯟꯅꯕꯗꯤ ꯇꯣꯛꯀꯨꯝꯁꯤ, ꯁꯤꯖꯤꯟꯅꯁꯤꯁꯦ꯫ ꯍꯧꯖꯤꯛ ꯃꯩꯇꯩ ꯆꯣꯏꯅ ꯇꯥꯈꯤꯕ ꯃꯩꯇꯩꯁꯤꯡꯒꯤ, ꯃ꯭ꯌꯥꯟꯃꯥꯔꯗ ꯂꯩꯔꯤꯕ ꯃꯩꯇꯩ ꯃꯌꯥꯝꯁꯤ ꯂꯣꯏꯅ ꯃꯨꯠꯈ꯭ꯔꯦ꯫ ꯕꯥꯃꯣꯟ ꯈꯛꯇ ꯉꯥꯏꯔꯦ ꯂꯩꯔꯤꯕ꯫ ꯕꯥꯃꯣꯟ ꯁꯥꯒꯩꯁꯤꯡꯁꯦ ꯃꯁꯤ ꯈꯛꯇ ꯉꯥꯏꯔꯦ꯫ ꯃꯈꯣꯏꯅ ꯈꯨꯗꯣꯝꯕꯤ ꯊꯤꯜꯂꯒ ꯇꯥꯛꯀꯅꯤ꯫ ꯁꯤꯒꯤ ꯂꯝ, ꯁꯤꯒꯤꯁꯦ ꯃꯩꯇꯩꯒꯤ ꯑꯍꯥꯟꯕ ꯎ ꯁꯨꯕꯁꯤꯡꯅ ꯂꯩꯔꯝꯕ ꯈꯨꯟꯅꯤ꯫ ꯃꯁꯤꯗ ꯂꯩꯔꯤꯕ ꯂꯥꯏꯁꯦ ꯏꯃꯣꯏꯅꯨꯅꯤ꯫ ꯏꯃꯣꯏꯅꯨ ꯂꯥꯠꯄ ꯃꯐꯝꯗꯨꯗ, ꯃꯇꯝꯗꯨꯗ ꯂꯥꯛꯄ ꯃꯤꯁꯤꯡ ꯑꯗꯨꯅ ꯏꯃꯣꯏꯅꯨꯁꯤ ꯂꯥꯠꯂꯀꯥꯟꯗ ꯑꯩꯈꯣꯏ ꯃꯐꯝꯁꯤꯗꯩꯗ ꯃꯩꯇꯩ ꯃꯌꯥꯝꯁꯦ, ꯀꯇꯦꯁꯤꯡꯁꯦ ꯂꯩꯔꯝꯕꯅꯤ꯫ ꯉꯁꯤꯗꯤ ꯃꯈꯣꯏꯒꯤ ꯃ꯭ꯌꯥꯟꯃꯥꯔꯒꯤ, ꯕꯔꯃꯥꯒꯤ ꯕꯨꯙꯤꯁ ꯂꯥꯏꯅꯤꯡ ꯆꯠꯄ, ꯑꯗꯨꯒ ꯂꯣꯏꯅꯅ ꯃꯈꯣꯏꯒꯤ ꯃꯃꯤꯡ ꯊꯣꯟꯗꯕ ꯌꯥꯗꯕ ꯑꯗꯨꯒꯨꯝꯕ ꯃꯣꯏꯒꯤ ꯃꯤꯂꯤꯇꯔꯤ ꯖꯨꯟꯇꯥꯒꯤ ꯃꯔꯛꯇꯨꯗꯩꯗ, ꯑꯀꯟꯕ ꯄ꯭ꯔꯦꯁꯔ ꯃꯔꯛꯇꯨꯗ ꯍꯤꯡꯕꯅꯤꯅ, ꯀꯇꯦꯒꯤ ꯈꯨꯟꯅꯦꯗꯤ ꯍꯥꯏꯔꯁꯨ, ꯀꯇꯦꯒꯤ ꯏꯃꯨꯡꯅꯦꯁꯤ ꯍꯥꯏꯔꯁꯨ, ꯏꯃꯨꯡꯗꯨꯗꯩꯗ ꯃꯩꯇꯩ ꯍꯥꯏꯕꯗꯨ ꯑꯃꯠꯇ ꯂꯩꯇ꯭ꯔꯦ꯫ ꯂꯣꯟꯁꯨ ꯂꯩꯇ꯭ꯔꯦ, ꯐꯤꯖꯦꯠ ꯆꯥꯛꯆꯥꯁꯨ ꯌꯥꯎꯗ꯭ꯔꯦ, ꯄꯨꯡ ꯃꯨꯠ ꯃꯨꯠꯂꯦ, ꯄꯨꯡꯃꯥꯡ ꯃꯥꯡꯈ꯭ꯔꯦ꯫ ꯑꯗꯨꯕꯨ ꯕꯥꯃꯣꯟꯁꯤꯡ ꯑꯗꯨꯅꯗꯤ ꯑꯩꯈꯣꯏ ꯃꯅꯤꯄꯨꯔꯒꯤ ꯃꯩꯇꯩꯅꯤ ꯍꯥꯏꯗꯅ ꯃꯈꯣꯏꯅ ꯁꯣꯛꯅ ꯁꯝꯅꯕ ꯌꯥꯗꯕ, ꯆꯥꯔꯧ ꯃꯔꯧꯅꯕ ꯌꯥꯗꯕ, ꯑꯇꯣꯞꯄ ꯑꯃꯗ ꯃꯌꯨꯝ ꯄꯥꯜꯂꯒꯗꯤ ꯃꯥ ꯏꯟꯊꯣꯛꯈꯤꯕ, ꯑꯗꯨꯃꯥꯏꯅ ꯇꯧꯗꯅ ꯃꯣꯏꯒꯤ ꯌꯥꯝꯅ ꯀꯟꯖꯔꯕꯦꯇꯤꯞ ꯑꯣꯏꯕ ꯄꯨꯟꯁꯤ ꯃꯍꯤꯡ ꯑꯗꯨꯅ ꯉꯁꯤꯗꯤ ꯆꯥꯎꯈ꯭ꯔꯕ ꯃꯦꯟꯃꯥꯔꯗꯨꯗꯩꯗ ꯑꯩꯈꯣꯏ ꯃꯅꯤꯄꯨꯔꯤꯅꯤ, ꯃꯩꯇꯩꯅꯤ ꯍꯥꯏꯕꯁꯤ ꯃꯈꯣꯏꯅ ꯀꯜꯂꯝꯕꯗꯨꯅ ꯉꯁꯤꯗꯤ ꯑꯩꯈꯣꯏ ꯃꯁꯛ ꯇꯥꯛꯄ ꯐꯪꯉꯤꯕ꯫ ꯑꯗꯨꯅ ꯑꯩꯅ ꯌꯥꯝꯅ ꯇꯦꯟꯁꯤꯟꯅ ꯊꯝꯖꯅꯤꯡꯕꯗꯤ, ꯑꯩꯈꯣꯏ ꯆꯥꯎꯊꯣꯛꯆꯩ, ꯃꯩꯇꯩ ꯑꯃ ꯑꯣꯏꯅ ꯄ꯭ꯔꯤꯊꯤꯕꯤꯒꯤ ꯃꯐꯝ ꯀꯗꯥꯏꯗꯅꯣ, ꯏꯟꯗꯤꯌꯥꯒꯤ ꯃꯐꯝ ꯑꯃꯗ ꯍꯦꯛꯇ ꯆꯠꯄ ꯃꯇꯝꯗ ꯑꯩꯈꯣꯏ ꯃꯩꯇꯩ ꯂꯩꯌꯦ꯫ ꯑꯁꯥꯝꯗ ꯂꯩꯕ ꯃꯇꯝꯗ ꯑꯁꯥꯝꯒꯤ ꯃꯩꯇꯩꯁꯤꯡꯁꯤꯒꯤ ꯅꯨꯡꯉꯥꯏꯕ, ꯆꯥꯎꯈꯠꯄꯒꯤ ꯑꯩꯈꯣꯏꯅ ꯂꯥꯛꯆꯕ ꯉꯝꯗ꯭ꯔꯒꯁꯨ ꯄꯥꯎ ꯏꯗꯒꯤ ꯐꯪꯕ ꯃꯇꯝꯗ, ꯑꯣ, ꯑꯩꯈꯣꯏꯒꯤ ꯏꯒꯤ ꯃꯔꯤ ꯑꯣꯏꯕ ꯏꯆꯤꯜ ꯏꯅꯥꯎꯁꯤꯡ ꯑꯁꯦ, ꯑꯁꯥꯝꯗ ꯂꯩꯔꯤꯕ ꯏꯆꯤꯜ ꯏꯅꯥꯎꯁꯤꯡ ꯑꯁꯦ ꯑꯁꯥꯝꯒꯤ ꯑꯃꯁꯨꯡ ꯃꯩꯇꯩꯁꯤꯡꯒꯤ ꯑꯣꯏꯕ ꯃꯥꯏꯗꯤ ꯉꯥꯛꯏꯀꯣ ꯍꯥꯏꯗꯅ ꯑꯩꯈꯣꯏꯗ ꯆꯥꯎꯊꯣꯛꯆꯕ ꯐꯥꯎꯏ꯫ ꯑꯗꯨꯝ ꯑꯁꯥꯝꯗ ꯂꯩꯔꯤꯕ ꯃꯩꯇꯩꯁꯤꯡꯅꯁꯨ ꯐꯥꯎꯕꯤꯔꯝꯒꯅꯤ, ꯃꯅꯤꯄꯨꯔꯒꯤ ꯅꯨꯡꯉꯥꯏ ꯌꯥꯏꯐꯕꯒꯤ, ꯆꯥꯎꯈꯠꯄꯒꯤ, ꯃꯤꯀꯣꯛ ꯊꯣꯡꯕꯒꯤ ꯋꯥꯔꯤ ꯃꯌꯥꯝ ꯑꯃ ꯇꯥꯔꯀꯥꯟꯗ, ꯄꯥꯎ ꯐꯪꯉꯀꯥꯟꯗ, ꯑꯣ, ꯑꯩꯈꯣꯏ ꯃꯩꯇꯩ ꯑꯃ ꯑꯣꯏꯅ ꯆꯥꯎꯊꯣꯛꯆꯕꯗꯨ ꯐꯥꯎꯔꯝꯒꯅꯤ ꯍꯥꯏꯕꯁꯤ ꯑꯩ ꯊꯥꯖꯩ꯫ ꯃꯔꯝꯗꯤ ꯑꯩꯈꯣꯏꯗ ꯏꯒꯤ ꯃꯔꯤ ꯑꯣꯏꯕ ꯇꯠꯅ ꯊꯥꯅꯕ ꯌꯥꯗ꯭ꯔꯕ ꯑꯗꯨꯒꯨꯝꯕ ꯏꯒꯤ ꯏꯆꯦꯜ ꯅꯥꯏꯕ ꯑꯃ ꯆꯦꯜꯂꯤꯕꯅꯤꯅ, ꯑꯩꯈꯣꯏ ꯑꯃꯅ ꯑꯃꯒꯤ ꯅꯨꯡꯉꯥꯏꯕꯗ, ꯑꯃꯅ ꯑꯃꯒꯤ ꯑꯋꯥꯕꯗ ꯑꯩꯈꯣꯏ ꯁꯔꯨꯛ ꯌꯥꯃꯤꯟꯅꯔꯤꯕꯅꯤ꯫ ꯑꯗꯨꯕꯨ ꯍꯧꯖꯤꯛ ꯌꯦꯡꯁꯤ, ꯃꯩꯇꯩꯁꯤꯡ ꯑꯁꯤꯒꯤ ꯂꯩꯔꯤꯕ ꯄꯣꯖꯤꯁꯟ ꯑꯁꯤ ꯄ꯭ꯔꯤꯊꯤꯕꯤꯒꯤ, ꯃꯔꯨꯑꯣꯏꯅ ꯑꯩꯈꯣꯏꯒꯤ ꯅꯣꯔꯠ ꯏꯁꯇ ꯂꯩꯔꯤꯕ ꯑꯩꯈꯣꯏ ꯃꯩꯇꯩꯁꯤꯡꯒꯤ ꯐꯤꯕꯝ, ꯃꯩꯇꯩꯁꯤꯡꯒꯤ ꯄꯣꯖꯤꯁꯟꯁꯤ ꯀꯗꯥꯏꯗ ꯂꯩꯔꯤꯒꯦ ꯍꯥꯏꯕꯁꯤ ꯑꯩꯈꯣꯏ ꯑꯃꯨꯛꯇꯪ ꯌꯦꯡꯃꯤꯟꯅꯁꯤ꯫ ꯑꯩꯈꯣꯏ ꯈꯨꯟꯇꯥꯛꯂꯔꯣꯏ, ꯑꯃꯨꯛ ꯍꯟꯅ ꯈꯨꯟꯇꯥꯛꯂꯣꯏ ꯍꯥꯏꯗꯅ ꯑꯩꯈꯣꯏ ꯆꯤꯟꯗ ꯋꯥꯁꯛꯑꯒꯁꯨ, ꯉꯁꯤꯗꯤ ꯑꯩꯈꯣꯏ ꯈꯨꯟꯇꯥꯛꯂꯤꯕ꯭ꯔꯥ, ꯈꯨꯟꯖꯥꯎꯔꯛꯏꯕ꯭ꯔꯥ ꯍꯥꯏꯕꯁꯤ ꯑꯃꯨꯛꯇꯪ ꯌꯦꯡꯃꯤꯟꯅꯁꯦꯕ꯫ ꯈꯟꯊꯔꯒ ꯑꯃꯨꯛꯇꯪ ꯌꯦꯡꯕꯤꯌꯨ꯫ ꯆꯥꯎꯈꯠꯄꯒꯤ ꯂꯝꯖꯦꯟꯗ, ꯒ꯭ꯂꯣꯕꯦꯂꯥꯏꯖꯦꯁꯟꯗ ꯌꯥꯎꯕꯅ ꯃꯔꯝ ꯑꯣꯏꯔꯀꯥꯟꯗ ꯑꯩꯈꯣꯏꯅ ꯄ꯭ꯔꯤꯊꯤꯕꯤꯒꯤ ꯆꯥꯎꯈꯠꯄꯒꯤ ꯂꯝꯖꯦꯟꯁꯤꯗꯩꯗ ꯑꯗꯨꯝ ꯌꯥꯎꯔꯒ, ꯇꯨꯡꯗ ꯍꯟꯅ ꯁꯨꯛꯌꯦꯡ ꯌꯦꯡꯗꯅ ꯃꯥꯡꯗ ꯄꯛꯆꯦꯟꯗ ꯆꯦꯜꯂꯒ ꯆꯦꯜꯂꯤꯉꯥꯏꯁꯤꯗꯩꯗ ꯇꯨꯡꯗ ꯍꯜꯂꯛꯄ ꯌꯦꯡꯕꯗꯗꯤ, ꯍꯟꯅ ꯌꯦꯡꯕ ꯃꯇꯝꯗꯗꯤ ꯑꯩꯒꯤ ꯏꯇꯣꯝꯇ ꯉꯥꯏꯔꯝꯕꯒꯤ ꯐꯤꯕꯝꯗꯨꯅꯤ ꯍꯧꯖꯤꯛ ꯑꯩꯈꯣꯏ ꯃꯩꯇꯩꯁꯤꯡꯗ ꯂꯩꯔꯤꯕ ꯐꯤꯕꯝꯁꯦ꯫ ꯑꯦꯛꯖꯥꯝꯄꯜ ꯑꯣꯏꯅ ꯑꯩꯈꯣꯏ ꯃꯅꯤꯄꯨꯔ ꯑꯄꯨꯟꯕꯒꯤ ꯑꯣꯏꯅ ꯌꯦꯡꯉꯒꯁꯨ, ꯃꯅꯤꯄꯨꯔꯗꯁꯨ ꯑꯁꯥꯝꯗ ꯂꯩꯔꯤꯕ ꯃꯩꯇꯩꯁꯤꯡꯒꯤ ꯇꯣꯛꯊꯣꯛꯈ꯭ꯔꯀꯥꯟꯗ, ꯃꯅꯤꯄꯨꯔꯗ ꯂꯩꯔꯤꯕ ꯃꯤꯁꯤꯡ ꯑꯁꯤ, ꯉꯁꯤ ꯃꯩꯇꯩꯁꯤꯡ ꯑꯁꯤ, ꯃꯤꯁꯤꯡꯁꯦ ꯁꯨꯝ ꯂꯤꯛꯂꯛꯑꯦ, ꯑꯃꯠꯇ ꯂꯩꯇ꯭ꯔꯦ, ꯃꯩꯇꯩ ꯃꯁꯤꯡ ꯍꯟꯊꯔꯛꯑꯦ, ꯃꯩꯇꯩꯁꯤꯡꯁꯤ ꯃꯨꯠꯈꯤꯒꯗ꯭ꯔꯥ ꯍꯥꯏꯅ ꯀꯤꯔꯦ ꯍꯥꯏꯗꯅ ꯑꯩꯈꯣꯏ ꯉꯁꯤ ILPꯒꯤ ꯗꯤꯃꯥꯟ ꯇꯧꯔꯤꯅꯤ, ꯑꯗꯒꯤ ꯀꯥꯒꯤ ꯑꯦꯒꯦꯟꯁꯇ ꯂꯩꯔꯤꯅꯤ, ꯑꯩꯈꯣꯏ ꯃꯌꯥꯝ ꯑꯃ ꯇꯧꯔꯤꯑꯕ꯫ ꯀꯔꯤꯒꯤꯅꯣ ꯍꯥꯏꯗꯤ ꯃꯦꯟꯂꯦꯟ ꯏꯟꯗꯤꯌꯥꯗ ꯂꯩꯔꯤꯕ ꯃꯁꯤꯡ ꯌꯥꯝꯕ ꯖꯥꯇꯤꯁꯤꯡ ꯑꯁꯤꯅ ꯅꯣꯔꯠ ꯏꯁꯇ ꯂꯩꯔꯤꯕ ꯑꯩꯈꯣꯏ ꯁꯛꯆꯨ ꯃꯥꯟꯅꯗꯕꯁꯤꯡ ꯑꯁꯤꯕꯨ ꯈꯨꯠꯂꯥꯏꯅ ꯄꯥꯡꯒꯜꯅ ꯅꯝꯊꯕꯗꯤ ꯉꯝꯃꯔꯣꯏ꯫ ꯑꯩꯈꯣꯏꯒꯤ ꯑꯣꯏꯕ ꯀꯜꯆꯔ, ꯍꯤꯁꯇ꯭ꯔꯤ, ꯑꯗꯨꯒ ꯑꯩꯈꯣꯏꯒꯤ ꯈꯥꯡꯕ ꯀꯟꯕꯒꯤ ꯂꯩꯔꯤꯕ ꯃꯌꯥꯝꯁꯤꯅ ꯂꯥꯛꯆꯕꯗꯤ ꯉꯝꯃꯔꯣꯏ, ꯃꯨꯊꯠꯄꯗꯤ ꯉꯝꯃꯔꯣꯏ꯫ ꯑꯗꯨꯅ ꯃꯔꯝ ꯑꯣꯏꯔꯀꯥꯟꯗ ꯃꯈꯣꯏꯗ ꯄꯣꯄꯨꯂꯦꯁꯟ ꯋꯥꯔ ꯍꯥꯏꯕꯁꯦ ꯑꯁꯨꯛꯀꯤ ꯃꯇꯤꯛ ꯃꯔꯨ ꯑꯣꯏꯔꯦ ꯍꯥꯏꯅ ꯃꯈꯣꯏꯅ ꯈꯜꯂꯀꯥꯟꯗ ꯃꯤꯇꯣꯞ ꯃꯤꯌꯥꯟ ꯃꯌꯥꯝꯁꯤ ꯇꯞꯅ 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 ꯊꯥꯖꯤꯜꯂꯀꯥꯟꯗ ꯑꯩꯈꯣꯏꯒꯤ ꯖꯥꯇꯤꯁꯤ ꯆꯥꯔꯧ ꯃꯔꯧꯅꯍꯜꯂꯒ ꯄꯨꯡꯃꯨꯠ ꯃꯨꯊꯠꯈꯤꯕ ꯌꯥꯅꯅꯕꯒꯤ ꯂꯝꯕꯤ ꯑꯃ, ꯌꯥꯝꯅ ꯁ꯭ꯂꯣ ꯄꯣꯏꯖꯅꯤꯡ ꯑꯣꯏꯕ ꯑꯗꯨꯒꯨꯝꯕ ꯋꯥꯔ ꯑꯃ ꯊꯥꯖꯤꯜꯂꯛꯑꯀꯥꯟꯗ ꯉꯁꯤꯗꯤ ꯃꯁꯤꯅ ꯑꯩꯈꯣꯏ ꯈꯨꯗꯤꯡꯃꯛꯁꯤ ꯃꯃꯤꯠ ꯎꯗꯅ ꯀꯨꯞꯈ꯭ꯔꯕꯅꯤ꯫ ꯍꯥꯏꯕꯗꯤ ꯑꯆꯧꯕ ꯖꯍꯥꯖ ꯑꯃ, ꯐꯦꯁꯤꯂꯤꯇꯤꯁ ꯃꯌꯥꯝꯗꯤ ꯁꯨꯅ ꯂꯣꯏꯅ ꯌꯥꯎꯕ, ꯋꯥꯈꯜꯗ ꯑꯩ ꯖꯍꯥꯖ ꯆꯠꯂꯤꯕꯅꯦ ꯇꯣꯡꯉꯤꯕꯅꯦ ꯍꯥꯏꯕꯁꯤ ꯈꯜꯍꯟꯕ ꯐꯥꯎꯗꯕ, ꯑꯗꯨꯗ ꯅꯨꯡꯉꯥꯏꯕ ꯁꯣꯐꯤꯁꯇꯤꯀꯦꯇꯦꯠ ꯑꯣꯏꯕ ꯃꯌꯥꯝ ꯑꯃ ꯄꯤꯁꯤꯜꯂꯀꯥꯟꯗ ꯑꯗꯨꯒꯨꯝꯕ ꯆꯍꯤ ꯌꯥꯝꯃꯕ ꯖꯍꯥꯖꯗꯣ ꯀꯥꯏꯒꯗꯕꯒꯤ ꯅꯠꯇ꯭ꯔꯒꯅ ꯂꯨꯞꯀꯗꯕꯒꯤ ꯅꯤꯛ ꯅꯤꯛ ꯂꯥꯎꯅ ꯏꯄꯥꯛ ꯄꯥꯛꯈ꯭ꯔꯕ ꯏꯄꯥꯛꯇꯨꯗ ꯆꯦꯟꯕꯗꯣ ꯑꯩꯈꯣꯏꯅꯗꯤ ꯎꯗꯕ, ꯅꯣꯡꯃ ꯆꯨꯞ ꯂꯨꯞꯄꯒ ꯃꯥꯡꯈꯤꯒꯗꯧꯕꯗꯣ, ꯑꯗꯨꯒꯤ ꯐꯤꯕꯝꯗꯨꯗꯩꯗ ꯑꯩꯈꯣꯏ ꯃꯩꯇꯩꯁꯤꯡ ꯑꯁꯤ ꯂꯩꯔꯕꯅꯤ꯫ ꯃꯃꯥꯡꯉꯩꯗꯒꯤ ꯍꯧꯅ ꯑꯩꯈꯣꯏꯒꯤ ꯃꯩꯇꯩ ꯅꯨꯄꯤꯁꯤꯡꯅ ꯂꯩ ꯅꯥꯆꯣꯝ ꯊꯦꯠꯅꯔꯝꯃꯤ꯫ ꯂꯩ ꯅꯥꯆꯣꯝꯁꯤ ꯍꯧꯖꯤꯛꯀꯤ ꯑꯦꯁꯦꯟꯁꯀꯨꯝꯕꯅꯦꯅ ꯈꯟꯅꯔꯀꯥꯟꯗ, ꯃꯅꯝ ꯅꯨꯡꯁꯤꯕ ꯂꯩꯒꯤ ꯅꯥꯆꯣꯝ ꯁꯦꯝꯃꯀꯥꯟꯗ, ꯂꯩꯁꯤꯡꯁꯦ ꯂꯣꯏꯅꯃꯛ, ꯍꯥꯏꯗꯤ ꯄꯤꯛꯅ ꯊꯦꯠꯀꯦꯔꯥ, ꯆꯥꯎꯅ ꯊꯦꯠꯀꯦꯔꯥ, ꯅꯨꯄꯤ ꯑꯣꯏꯕꯤꯁꯤꯡꯁꯤꯅ ꯃꯍꯥꯛꯀꯤ ꯐꯖꯕꯒꯤ ꯂꯩꯇꯦꯡ ꯑꯣꯏꯅ ꯂꯩꯒꯤ ꯅꯥꯆꯣꯝ ꯑꯃ ꯊꯦꯠꯂꯒ ꯃꯤꯃꯥꯡꯗ ꯃꯌꯥꯝ ꯃꯔꯛꯇ ꯇꯤꯟꯕ ꯆꯠꯄ ꯍꯥꯏꯁꯦ ꯆꯠꯅꯔꯝꯃꯤ꯫ ꯍꯧꯖꯤꯛꯁꯨ ꯑꯗꯨꯝ ꯆꯠꯅꯕꯤ ꯑꯣꯏꯅ ꯂꯥꯛꯑꯦ꯫ ꯍꯧꯖꯤꯛꯇꯤ ꯂꯩ ꯃꯅꯝ ꯅꯨꯡꯁꯤꯕ ꯐꯪꯗꯕꯅꯤꯅ ꯄ꯭ꯂꯥꯁꯇꯤꯛꯀꯤ ꯂꯩꯁꯤꯡ ꯊꯦꯠꯂꯒ ꯆꯠꯂꯦꯕ꯫ ꯑꯗꯨ ꯑꯣꯏꯅꯥꯔꯣꯝꯗ ꯂꯩꯁꯥꯕꯤꯁꯤꯡꯅ ꯂꯩ ꯊꯦꯠꯄ ꯃꯇꯝꯗ ꯀꯗꯣꯝꯗ ꯊꯦꯠꯀꯅꯤ? ꯑꯣꯏꯅꯥꯔꯣꯝꯗ ꯊꯦꯠꯀꯅꯤ꯫ ꯑꯣꯏꯅꯥꯔꯣꯝꯗ ꯂꯩ ꯊꯦꯠꯂꯒ ꯆꯠꯂꯤꯕꯁꯤꯡꯗꯣ ꯂꯩꯁꯥꯕꯤꯅꯤ ꯍꯥꯏꯅ ꯈꯪꯕꯅꯤꯅ, ꯃꯗꯨ ꯃꯥꯒꯤ ꯃꯁꯨꯡ ꯃꯃꯥꯟꯅꯕꯅ ꯋꯥꯔꯤ ꯁꯥꯟꯅꯕ, ꯅꯛꯅꯕ, ꯃꯗꯨ ꯄꯥꯈꯪ ꯂꯩꯁꯥꯕꯤ ꯑꯣꯏꯕꯒꯤ ꯋꯥꯔꯤꯗꯣ ꯆꯠꯄ ꯌꯥꯏ꯫ ꯑꯗꯨꯕꯨ ꯃꯁꯛ ꯃꯇꯧ ꯐꯖꯔꯕꯤ, ꯃꯃꯥꯏ ꯅꯥꯜꯂꯕꯤ ꯅꯨꯄꯤ ꯑꯃꯅ ꯌꯦꯠꯂꯣꯝ ꯊꯪꯕ ꯅꯥꯀꯟꯗ ꯂꯩ ꯅꯥꯆꯣꯝ ꯊꯦꯠꯂꯒ ꯆꯠꯂꯝꯃꯗꯤ, ꯃꯍꯥꯛ ꯃꯧꯒꯤ ꯁꯤꯡꯗ ꯆꯜꯂꯕꯅꯤ ꯍꯥꯏꯗꯅ ꯍꯟꯅ ꯌꯦꯡꯅꯔꯝꯗꯦ꯫ ꯑꯗꯨꯒꯨꯝꯕ ꯐꯖꯕ ꯆꯠꯅꯕꯤꯗꯣ, ꯑꯗꯨꯕꯨꯗꯤ ꯉꯁꯤ ꯑꯩꯈꯣꯏ ꯃꯩꯇꯩꯅ ꯆꯥꯎꯈꯠꯇꯕꯅꯦꯅ ꯂꯧꯔꯀꯥꯟꯗ, ꯍꯧꯖꯤꯛ ꯁꯤꯟꯗꯨꯔ ꯅꯝꯕꯁꯤꯅ ꯃꯧ ꯂꯩꯁꯥꯕꯤ ꯈꯪꯅꯕꯅꯤ ꯍꯥꯏꯕꯒꯤ ꯑꯩꯈꯣꯏ ꯏꯟꯗꯤꯌꯥꯗ ꯂꯩꯔꯨꯕꯅ ꯃꯔꯝ ꯑꯣꯏꯔꯀꯥꯟꯗ ꯍꯤꯟꯗꯨ ꯁꯣꯁꯥꯏꯇꯤꯁꯤꯒꯤ ꯆꯠꯅꯕꯤꯗꯨꯗꯩꯗ ꯑꯩꯈꯣꯏ ꯑꯗꯨꯅ ꯂꯦꯝꯖꯐꯝ ꯑꯣꯏꯅ ꯆꯠꯂꯤꯑꯕ꯫ ꯑꯗꯨꯕꯨ ꯃꯁꯤ ꯑꯩꯈꯣꯏꯅ ꯃꯁꯤꯒꯤ ꯂꯩ ꯅꯥꯆꯣꯝ ꯊꯦꯠꯄꯒꯤ ꯍꯩꯅꯕꯤꯁꯦ, ꯃꯁꯤꯁꯨ ꯊꯝꯃꯀꯥꯟꯗ ꯃꯌꯥꯝꯅ ꯈꯪꯉꯒꯗꯤ, "ꯑꯣ, ꯃꯩꯇꯩ ꯅꯨꯄꯤꯁꯤꯡꯗꯣ ꯂꯩ ꯑꯣꯏꯅ ꯌꯦꯠꯂꯣꯝꯗ ꯊꯦꯠꯄꯤ, ꯂꯩ ꯅꯥꯆꯣꯝ ꯊꯦꯠꯄꯤ ꯃꯩꯇꯩ ꯅꯨꯄꯤꯁꯤꯡꯗꯨꯗꯤ ꯃꯧꯒꯤ ꯁꯤꯡꯗ ꯆꯜꯂꯕꯤ ꯉꯥꯛꯇꯅꯤ, ꯃꯣꯏꯗꯣ ꯃꯌꯨꯝ ꯃꯀꯩ ꯄꯥꯜꯂꯕꯤ ꯉꯥꯛꯇꯅꯤ, ꯃꯣꯏꯗ ꯋꯥꯍꯩ ꯋꯥꯇꯥ ꯅꯠꯇꯕ ꯃꯤꯠꯌꯦꯡ ꯌꯦꯡꯕ ꯌꯥꯗꯦ" ꯍꯥꯏꯕꯁꯤ, ꯑꯣ, ꯃꯣꯏꯅ ꯂꯣꯏꯅꯃꯛ ꯊꯦꯠꯂꯛꯄ ꯇꯥꯔꯒꯗꯤ ꯈꯪꯒꯅꯦꯕ꯫ ꯃꯅꯤꯄꯨꯔꯤ ꯀꯂꯥ ꯁꯪꯁꯀ꯭ꯔꯤꯇꯤ ꯕꯤꯀꯥꯁ ꯀꯦꯟꯗ꯭ꯔ ꯁꯤꯡꯍꯗ꯭ꯋꯥꯔ ꯁꯤꯕꯁꯥꯒꯔꯒꯤ ꯄ꯭ꯔꯦꯁꯤꯗꯦꯟ ꯑꯣꯏꯕꯤꯔꯤꯕ ꯑꯣꯖꯥ ꯃꯣꯏꯔꯥꯡꯊꯦꯝ ꯃꯅꯤꯍꯥꯔ ꯁꯤꯡꯍꯕꯨ ꯄ꯭ꯔꯦꯁꯤꯗꯦꯟꯒꯤ ꯑꯣꯏꯕ ꯁ꯭ꯄꯤꯆ ꯄꯤꯕꯤꯅꯕꯒꯤꯗꯃꯛꯇ ꯅꯣꯂꯨꯛꯆꯔꯤ꯫ ꯑꯣꯖꯥꯁꯤꯡꯅ ꯃꯔꯨ ꯑꯣꯏꯔꯕ ꯑꯃꯁꯨꯡ ꯃꯃꯜ ꯂꯩꯔꯕ ꯋꯥꯐꯝ ꯀꯌꯥꯃꯔꯨꯝ ꯊꯝꯕꯤꯗꯅ ꯑꯩꯈꯣꯏꯒꯤ ꯈꯨꯟꯇꯥꯛꯄꯒꯤ ꯃꯔꯝꯁꯦ ꯈꯪꯍꯟꯕꯤꯔꯝꯃꯤ ꯑꯃꯁꯨꯡ ꯇꯥꯛꯄꯤꯔꯝꯂꯤ꯫ ꯑꯗꯨꯒꯤ ꯃꯊꯛꯇ ꯑꯩꯈꯣꯏꯅ ꯍꯣꯠꯅꯖꯔꯤꯕ ꯑꯩꯈꯣꯏꯒꯤ ꯀꯂꯥ ꯁꯪꯁꯀ꯭ꯔꯤꯇꯤ ꯕꯤꯀꯥꯁ ꯀꯦꯟꯗ꯭ꯔꯒꯤ ꯑꯃꯁꯨꯡ UCM Imphal ꯑꯁꯤꯁꯤꯡꯁꯤꯅ ꯄꯨꯜꯂꯒ ꯑꯩꯈꯣꯏꯅ ꯁꯤꯟ ꯂꯥꯡꯅ ꯇꯧꯖꯔꯤꯕ ꯑꯁꯤ ꯈꯨꯟꯇꯥꯛꯁꯤꯒꯤ ꯊꯧꯔꯝ ꯑꯁꯤ ꯃꯇꯤꯛ ꯆꯥꯅ ꯄꯥꯡꯊꯣꯛꯄ ꯑꯃ ꯑꯣꯏꯕ ꯊꯣꯛꯂꯦ꯫ ꯃꯔꯝ ꯑꯗꯨꯅ ꯑꯩꯍꯥꯛꯅ ꯃꯌꯥꯝ ꯄꯨꯝꯅꯃꯛꯄꯨ ꯍꯟꯖꯟ ꯍꯟꯖꯟꯅ ꯊꯥꯒꯠꯆꯔꯤꯕ ꯂꯣꯏꯅꯅ ꯉꯁꯤꯒꯤ ꯃꯤꯐꯝ ꯑꯁꯤ ꯂꯣꯏꯁꯤꯟꯖꯔꯒꯦ ꯍꯥꯏꯅ ꯈꯟꯖꯔꯤ꯫